ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯌꯦꯛꯅꯕ ꯃꯔꯨꯞ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯈꯣꯃꯩꯗꯣ ꯀꯨꯟꯖꯣꯒꯤ ꯃꯅꯥꯛ ꯇꯝꯅ ꯄꯔꯞ ꯄꯔꯞ ꯑꯁꯨꯝ ꯆꯦꯜꯂꯛꯄꯅ ꯀꯨꯟꯖꯣꯗꯣ ꯑꯔꯥꯞꯄꯗ ꯆꯠꯇꯨꯅ ꯂꯩꯔꯤꯕꯗꯣ ꯎꯔꯤ꯫ ꯑꯃꯔꯣꯝꯗ ꯈꯣꯃꯩꯗꯤ ꯁꯒꯣꯜ ꯊꯧꯗꯨꯅ ꯂꯥꯛꯂꯤꯕꯅꯤ, ꯑꯗꯨꯒ ꯀꯨꯟꯖꯣꯅ ꯃꯈꯣꯡꯅ ꯆꯠꯂꯤꯕꯅꯤ꯫ ꯈꯣꯃꯩꯅ ꯑꯁꯨꯝ ꯊꯧꯖꯤꯜꯂꯛꯄꯗꯨꯗ ꯀꯨꯟꯖꯣꯗꯣ ꯃꯅꯤꯡꯗ ꯐꯥꯎꯕ ꯍꯟꯅ ꯌꯦꯡꯉꯝꯗꯅ ꯒꯝ ꯒꯝ ꯑꯗꯨꯃꯛ ꯆꯠꯂꯤ꯫ ꯃꯇꯝ ꯑꯗꯨꯗ ꯈꯣꯃꯩꯅ ꯀꯨꯟꯖꯣꯒꯤ ꯃꯅꯥꯛ ꯌꯧꯁꯤꯜꯂꯛꯂꯕꯗ, "ꯏꯇꯥꯎ ꯀꯨꯟꯖꯣ, ꯍꯥ? ꯀꯔꯤꯒꯤꯅꯣ ꯅꯪꯅ ꯒꯝ ꯒꯝ ꯑꯩꯒ ꯑꯝꯇ ꯉꯥꯏꯔꯝꯗꯕꯤꯗ ꯆꯠꯂꯝꯂꯤꯕꯁꯤꯕꯣ? ꯍꯥ? ꯇꯧꯔꯤꯕ ꯊꯕꯛ ꯑꯗꯨ ꯏꯕꯥꯅꯤꯒꯤꯗꯃꯛꯇꯅꯤ꯫ ꯀꯔꯤꯒꯤꯅꯣ ꯅꯪꯅ ꯑꯗꯨꯛ ꯌꯥꯝꯅ ꯁꯥꯎꯔꯤꯕꯗꯨꯕꯣ?" "ꯏꯇꯥꯎ ꯈꯣꯃꯩ, ꯑꯩ ꯀꯔꯤꯁꯨ ꯁꯥꯎꯕ ꯂꯩꯇꯦ꯫ ꯑꯩꯅ ꯃꯔꯝ ꯑꯣꯏꯔꯒ ꯅꯪꯒꯤ ꯃꯥꯏ ꯄꯥꯛꯂꯒꯗꯕ ꯊꯕꯛ ꯑꯗꯣ ꯑꯩꯅ ꯁꯣꯏꯍꯟꯕꯅꯤ꯫ ꯑꯩ ꯆꯠꯂꯒꯦ ꯏꯇꯥꯎ꯫" "ꯏꯇꯥꯎ, ꯑꯃꯨꯛꯇ ꯉꯥꯏꯈꯣ, ꯀꯩꯗꯧꯔꯒꯦ? ꯆꯠꯄ ꯇꯥꯔꯕꯁꯨ ꯅꯣꯡꯁꯦ ꯐꯖꯅ ꯉꯥꯜꯂꯕ ꯃꯇꯨꯡꯗ ꯑꯩꯒꯤ ꯌꯥꯡꯒꯣꯏ ꯁꯒꯣꯜ ꯑꯁꯤꯗ ꯆꯠꯃꯤꯟꯅꯁꯤ꯫ ꯑꯗꯨꯒꯤꯁꯨ ꯃꯊꯛꯇ ꯑꯣꯖꯥ ꯎꯔꯤꯖꯥꯝꯕꯒꯤ ꯃꯅꯥꯛꯇ ꯆꯪꯗꯨꯅ ꯊꯕꯛ ꯑꯗꯣ ꯃꯥꯏ ꯄꯥꯛꯇ꯭ꯔꯦ ꯍꯥꯏꯕꯗꯣ ꯑꯃꯨꯛꯇꯪꯗꯤ ꯍꯥꯏꯔꯝꯁꯤ꯫ ꯀꯔꯤꯒꯤ ꯇꯍꯥ ꯇꯍꯥ ꯍꯨꯔꯥꯟ ꯆꯤꯟꯊꯤꯒꯨꯝ ꯆꯠꯀꯗꯧꯔꯤꯕꯅꯣ?" "ꯏꯇꯥꯎ ꯈꯣꯃꯩ, ꯑꯩꯈꯣꯏꯅ ꯇꯧꯔꯤꯕ ꯊꯕꯛꯁꯤꯕꯨ ꯍꯨꯔꯥꯟꯕꯒꯤ ꯊꯕꯛ ꯅꯠꯇꯕ꯭ꯔꯥꯅꯦ? ꯀꯅꯥ ꯎꯗ꯭ꯔꯕ ꯑꯍꯤꯡꯒꯤ ꯃꯇꯝ ꯑꯁꯤꯗ ꯇꯧꯔꯤꯕ ꯊꯕꯛ ꯃꯌꯥꯝ ꯑꯁꯤꯕꯨ ꯍꯨꯔꯥꯟꯕꯒꯤ ꯊꯕꯛ ꯅꯠꯇ꯭ꯔꯕꯗꯤ ꯃꯁꯤꯕꯨ ꯀꯔꯤꯅꯤ ꯍꯥꯏꯒꯗꯧꯔꯤꯕꯅꯣ?" "ꯏꯇꯥꯎ ꯀꯨꯟꯖꯣ, ꯍꯣꯏ, ꯆꯨꯝꯃꯤ ꯏꯇꯥꯎꯅ ꯍꯥꯏꯔꯤꯕꯗꯣ꯫ ꯍꯨꯔꯥꯟꯕꯒꯤ ꯊꯕꯛꯅꯤ꯫ ꯑꯗꯨ ꯑꯣꯏꯔꯕꯁꯨ ꯃꯁꯤꯗꯤ ꯑꯔꯨꯕ ꯊꯕꯛ ꯑꯃꯅꯤꯗꯅ꯫" "ꯐꯔꯦ ꯏꯇꯥꯎ ꯈꯣꯃꯩ, ꯅꯪ ꯌꯥꯡꯒꯣꯏ ꯁꯒꯣꯜꯁꯨ ꯇꯣꯡꯂꯤ꯫ ꯅꯪ ꯑꯣꯖꯥ ꯎꯔꯤꯖꯥꯝꯕꯒꯤ ꯃꯅꯥꯛꯇ ꯆꯠꯇꯨꯅ ꯑꯩꯈꯣꯏ ꯑꯁꯦ ꯍꯜꯂꯒꯦ ꯍꯥꯏꯔꯨꯔꯣ꯫ ꯑꯩꯗꯤ ꯈꯔ ꯆꯠꯄ ꯍꯧꯔꯝꯂꯒꯦ꯫" "ꯐꯔꯦ ꯏꯇꯥꯎ, ꯑꯩ ꯆꯠꯄ ꯍꯧꯔꯦ꯫" "ꯏꯇꯥꯎ ꯀꯨꯟꯖꯣ, ꯅꯪꯕꯨ ꯑꯃꯨꯛꯀ ꯇꯞꯊꯧꯈꯣꯗ꯫ ꯑꯩꯅ ꯅꯪꯕꯨ ꯃꯇꯝ ꯄꯨꯝꯅꯃꯛꯇ ꯏꯇꯥꯎ ꯑꯃꯒꯨꯝꯅ ꯈꯜꯂꯤ, ꯑꯗꯨꯒ ꯅꯍꯥꯛꯇꯤ꯫" "ꯆꯨꯝꯃꯤ ꯏꯇꯥꯎ, ꯑꯩꯗꯤ ꯄꯨꯛꯆꯦꯜ ꯈꯔ ꯄꯤꯛꯏ꯫" ꯑꯁꯨꯝꯅ ꯍꯥꯏꯔꯝꯂꯒ ꯀꯨꯟꯖꯣ ꯒꯝ ꯒꯝ ꯑꯗꯨꯃꯛ ꯆꯠꯈ꯭ꯔꯦ꯫ ꯈꯣꯃꯩ ꯇꯧꯐꯝ ꯈꯪꯗꯦ꯫ ꯃꯍꯥꯛꯀꯤ ꯑꯣꯖꯥ ꯎꯔꯤꯖꯥꯝꯕꯒꯤ ꯃꯅꯥꯛ ꯆꯠꯇꯨꯅ ꯍꯥꯏꯔꯝꯗ꯭ꯔꯕꯗꯤ ꯐꯖꯗꯕꯁꯨ ꯂꯩꯕꯅꯤꯅ ꯃꯍꯥꯛ ꯀꯨꯟꯖꯣꯅ ꯆꯠꯂꯤꯕ ꯑꯗꯣꯝꯗ ꯍꯥꯏꯐꯦꯠ ꯆꯤꯡꯂꯝꯂꯒ, "ꯐꯔꯦ ꯏꯇꯥꯎ, ꯑꯗꯨ ꯑꯣꯏꯔꯕꯗꯤ ꯑꯩ ꯑꯣꯖꯥ ꯎꯔꯤꯖꯥꯝꯕꯗ ꯑꯃꯨꯛꯇꯗꯤ ꯍꯥꯏꯔꯝꯈꯤꯒꯦ꯫ ꯅꯪ ꯆꯠꯄ ꯈꯒ ꯍꯧꯔꯝꯕꯤꯔꯝꯃꯣ꯫" ꯑꯁꯨꯝꯅ ꯍꯥꯏꯔꯝꯂꯒ ꯈꯣꯃꯩ ꯁꯒꯣꯜ ꯃꯃꯥꯏ ꯂꯩꯗꯨꯅ ꯎꯔꯤꯖꯥꯝꯕꯒꯤ ꯃꯅꯥꯛ ꯇꯝꯅ ꯂꯥꯛꯈꯤ꯫ ꯃꯇꯝꯁꯦ ꯅꯣꯡ ꯉꯥꯝꯐꯨꯝ ꯉꯥꯝꯐꯨꯝ ꯇꯧꯔꯛꯂꯕꯅꯤ꯫ ꯈꯣꯃꯩ ꯑꯣꯖꯥ ꯎꯔꯤꯖꯥꯝꯕꯒꯤ ꯃꯅꯥꯛ ꯌꯧꯁꯤꯜꯂꯛꯂꯕꯗ ꯎꯔꯤꯖꯥꯝꯕꯗꯣ ꯑꯌꯨꯛ ꯉꯟꯅ ꯍꯧꯒꯠꯇꯨꯅ ꯏꯔꯨꯖ ꯃꯥꯏꯊꯖꯗꯨꯅ ꯁꯨꯃꯥꯡ ꯃꯇꯣꯟꯗ ꯂꯩꯔꯝꯃꯤ꯫ ꯈꯣꯃꯩ ꯊꯣꯛꯆꯤꯜꯂꯛꯄꯗꯨ ꯎꯕꯗ ꯎꯔꯤꯖꯥꯝꯕꯅ, "ꯑꯥꯏ, ꯅꯪꯗꯤ ꯑꯃꯨꯛ ꯍꯜꯂꯛꯂꯕ꯭ꯔꯥ? ꯀꯔꯤꯒꯤꯅꯣ ꯑꯃꯗꯨꯅ ꯌꯥꯝꯅ ꯁꯥꯎꯅ ꯅꯣꯡ ꯉꯥꯟꯗ꯭ꯔꯤꯉꯩꯗ ꯆꯠꯈ꯭ꯔꯤꯕꯗꯨꯅ?" ꯑꯗꯨꯝꯅ ꯍꯪꯂꯛꯄꯗꯨꯗ ꯈꯣꯃꯩꯅ ꯉꯔꯥꯡ ꯑꯍꯤꯡ ꯊꯣꯛꯈ꯭ꯔꯤꯕ ꯊꯧꯗꯣꯛꯁꯤꯡ ꯑꯗꯨꯒꯤ ꯃꯇꯥꯡꯗ ꯋꯥꯔꯤ ꯂꯤꯗꯨꯅ ꯈꯪꯍꯜꯂꯤ꯫ ꯃꯗꯨꯒꯤ ꯃꯇꯨꯡꯗ ꯑꯃꯥꯏꯕ ꯎꯔꯤꯖꯥꯝꯕꯅ, "ꯈꯣꯃꯩ, ꯑꯩꯗꯤ ꯉꯔꯥꯡꯅ ꯑꯗꯨꯃꯛ ꯈꯪꯈ꯭ꯔꯕꯅꯤ ꯅꯪꯅ ꯇꯧꯒꯗꯧꯔꯤꯕ ꯊꯕꯛ ꯑꯁꯤ ꯃꯥꯏ ꯄꯥꯛꯂꯣꯏ ꯍꯥꯏꯕꯁꯤ꯫ ꯐꯔꯦ, ꯑꯃꯨꯛꯇꯒꯤꯁꯨ ꯍꯦꯟꯅ ꯇꯧꯕ ꯌꯥꯗꯕ ꯑꯗꯨꯒꯨꯝꯂꯕ ꯂꯨꯔꯕ ꯊꯕꯛ ꯑꯃꯅꯤ꯫ ꯅꯪꯒꯤ ꯄꯨꯟꯁꯤꯅ ꯂꯩꯔꯤꯕ ꯃꯈꯩꯗꯤ ꯑꯃꯨꯛ ꯍꯟꯅ ꯇꯧꯕ ꯌꯥꯔꯔꯣꯏ꯫ ꯅꯪꯅ ꯊꯥꯖꯕ ꯅꯆꯥ ꯅꯅꯥꯏ ꯁꯥꯇ꯭ꯔ ꯈꯔ ꯁꯦꯝꯒꯠꯂꯕ ꯃꯇꯨꯡꯗ ꯊꯕꯛ ꯑꯁꯤ ꯁꯤꯟꯅꯕ ꯌꯥꯒꯅꯤꯀꯣ꯫ ꯐꯔꯦ, ꯅꯪꯁꯨ ꯅꯌꯨꯝꯗ ꯍꯟꯖꯔꯣ꯫ ꯑꯗꯨꯒ ꯅꯪꯅ ꯗꯔꯀꯥꯔ ꯍꯦꯛ ꯂꯩꯔꯛꯄ ꯃꯇꯝꯗ ꯑꯩꯒꯤ ꯏꯅꯥꯛꯇ ꯂꯥꯛꯎ꯫" "ꯑꯣꯖꯥ, ꯑꯩ ꯑꯣꯖꯥꯗꯒꯤ ꯇꯝꯒꯗꯕ ꯌꯥꯝꯅ ꯋꯥꯠꯂꯤꯕ ꯖꯥꯠꯅꯤ ꯑꯣꯖꯥ꯫" "ꯐꯔꯦ ꯑꯗꯨꯗꯤ ꯑꯣꯖꯥ, ꯏꯃꯥꯟꯅꯕ ꯀꯨꯟꯖꯣꯗꯣ ꯌꯥꯝꯅ ꯁꯥꯎꯅ ꯆꯠꯈ꯭ꯔꯦ꯫ ꯃꯥꯕꯨ ꯑꯃꯨꯛꯀ ꯇꯥꯟꯅꯔꯨꯈꯤꯒꯦ꯫" "ꯍꯣ, ꯐꯔꯦ ꯐꯔꯦ, ꯆꯠꯂꯣ ꯆꯠꯂꯣ꯫" ꯑꯁꯨꯝꯅ ꯍꯥꯏꯅꯔꯕ ꯃꯇꯨꯡꯗ ꯈꯣꯃꯩ ꯄꯔꯞ ꯄꯔꯞ ꯀꯨꯟꯖꯣꯒꯤ ꯃꯅꯥꯛ ꯇꯝꯅ ꯁꯒꯣꯜ ꯑꯗꯣ ꯊꯧꯈ꯭ꯔꯦ꯫ ꯈꯣꯃꯩꯅ ꯑꯗꯨꯝꯅ ꯊꯧꯈ꯭ꯔꯤꯕꯗꯨ ꯎꯕꯗ ꯎꯔꯤꯖꯥꯝꯕꯅ, "ꯀꯌꯥꯗꯅꯤ ꯌꯦꯡꯉꯨꯅꯦ ꯃꯁꯤꯒꯤ ꯑꯉꯥꯡꯁꯤ꯫ ꯆꯝꯂꯤꯕꯔꯥ ꯄꯪꯂꯤꯕꯔꯥ ꯑꯃꯗꯤ ꯇꯧꯔꯦꯁꯦ꯫ ꯃꯥꯒꯤ ꯃꯃꯥꯟꯅꯕ ꯑꯁꯤꯅ ꯃꯉꯣꯟꯗ ꯂꯛꯅꯕꯤꯔꯕ, ꯁꯥꯟꯅꯕꯤꯔꯕ, ꯃꯥꯅ ꯇꯧꯔꯤꯕ ꯊꯕꯛ ꯑꯗꯨꯗ ꯑꯌꯦꯠꯄ ꯄꯤꯔꯕ ꯑꯁꯤ ꯐꯥꯎꯕꯗ ꯃꯍꯥꯛꯅ ꯃꯔꯨꯞ ꯑꯁꯤꯕꯨ ꯊꯥꯗꯣꯛꯅꯤꯡꯗ꯭ꯔꯤ꯫ ꯐꯔꯦ ꯐꯔꯦ, ꯃꯈꯣꯏꯅ ꯊꯣꯛꯄ ꯇꯧꯔꯁꯅꯨ꯫ ꯑꯗꯨꯕꯨ ꯈꯣꯃꯩꯕꯨꯗꯤ ꯑꯩꯅ ꯑꯉꯝꯕ ꯊꯥꯛꯇ ꯍꯩꯍꯜꯂꯝꯂꯒꯦ ꯈꯪꯒꯅꯤꯗꯅ꯫ ꯀꯔꯤꯒꯨꯝꯕꯗ ꯑꯩꯅ ꯍꯩꯔꯤꯕ ꯃꯍꯩꯁꯤꯡ ꯑꯁꯤꯅ ꯀꯣꯟꯅꯗ꯭ꯔꯕꯁꯨ, ꯃꯍꯥꯛꯅ ꯇꯝꯅꯤꯡꯂꯕꯗꯤ ꯑꯩꯅ ꯈꯪꯕ ꯑꯣꯖꯥ ꯑꯍꯩꯕ ꯑꯃꯥꯏꯕ ꯃꯔꯤ ꯃꯌꯥꯝ ꯂꯩꯔꯤ꯫ ꯃꯈꯣꯏꯒꯤ ꯃꯅꯥꯛꯇ ꯊꯥꯗꯨꯅ ꯃꯍꯥꯛꯄꯨ ꯁꯣꯏꯗꯅ ꯑꯐꯥꯎꯕ ꯑꯍꯩꯕ, ꯃꯍꯩ ꯍꯩꯕ ꯑꯃꯥꯏꯕ ꯑꯃꯗꯤ ꯁꯣꯏꯗꯅ ꯑꯣꯏꯍꯜꯂꯝꯒꯦ꯫" ꯑꯁꯨꯝꯅ ꯈꯜꯂꯒ ꯎꯔꯤꯖꯝꯕ ꯈꯣꯃꯩꯅ ꯆꯠꯈ꯭ꯔꯤꯕꯗꯣ ꯑꯁꯨꯝ ꯌꯦꯡꯂꯝꯂꯕ ꯃꯇꯨꯡꯗ ꯃꯤꯠꯌꯦꯡ ꯇꯥꯝꯈꯤꯕꯗꯒꯤ ꯃꯍꯥꯛꯁꯨ ꯏꯃꯨꯡꯂꯣꯝꯗ ꯆꯪꯈ꯭ꯔꯦ꯫ ꯁꯣꯝꯗꯅ ꯈꯣꯃꯩꯗꯣ ꯁꯒꯣꯜ ꯑꯗꯨ ꯍꯧ ꯊꯥꯗꯨꯅ ꯌꯥꯝꯅ ꯌꯥꯡꯅ ꯊꯧꯔꯛꯂꯤ, ꯑꯗꯨꯕꯨ ꯀꯨꯟꯖꯣꯗꯤ ꯁꯨꯛꯊꯦꯡ ꯊꯦꯡꯅꯈꯤꯗ꯭ꯔꯦ꯫ ꯃꯇꯝ ꯑꯗꯨꯗ ꯈꯣꯃꯩꯅ ꯈꯪꯉꯤ, ꯀꯨꯟꯖꯣꯁꯦ ꯃꯍꯥꯛ ꯂꯥꯛꯄ ꯎꯕꯗꯒꯤ ꯂꯣꯠꯈ꯭ꯔꯦ ꯍꯥꯏꯕꯁꯤ꯫ ꯇꯁꯦꯡꯅ ꯀꯨꯟꯖꯣ ꯈꯣꯃꯩꯒ ꯁꯨ ꯎꯅꯅꯤꯡꯈꯤꯗ꯭ꯔꯦ ꯍꯥꯏꯕꯁꯦ ꯈꯣꯃꯩꯅ ꯈꯪꯉꯤ꯫ ꯃꯇꯝ ꯑꯗꯨꯗ ꯈꯣꯃꯩꯅ ꯃꯍꯥꯛꯀꯤ ꯃꯇꯥꯎ ꯀꯨꯟꯖꯣ ꯑꯗꯣ ꯇꯥꯟꯅꯅꯕꯒꯤꯗꯃꯛꯇ ꯁꯒꯣꯜ ꯑꯗꯣ ꯊꯧꯅ ꯊꯧꯅ, "ꯏꯇꯥꯎ, ꯂꯝꯕꯤ ꯑꯁꯤꯗ ꯅꯍꯥꯛꯅ ꯆꯠꯄ ꯃꯇꯝꯗ ꯑꯩ ꯑꯁꯦ ꯂꯥꯛꯂꯦ ꯍꯥꯏꯕ ꯈꯪꯕꯗꯒꯤ ꯅꯍꯥꯛ ꯂꯣꯠꯂꯤꯕ ꯅꯠꯇꯕ꯭ꯔꯥ? ꯀꯔꯤꯒꯨꯝꯕ ꯂꯣꯠꯄ ꯑꯣꯏꯔꯕꯗꯤ ꯊꯣꯛꯂꯛꯂꯣ꯫ ꯀꯔꯤꯒꯤꯗꯃꯛꯇ ꯑꯩꯉꯣꯟꯗ ꯑꯗꯨꯛ ꯊꯤꯅ ꯋꯥꯔꯧꯕꯅꯣ? ꯑꯩꯅ ꯂꯥꯟꯈꯤꯕ ꯋꯥꯍꯩ ꯋꯥꯇꯥ ꯌꯥꯎꯔꯕꯁꯨ ꯑꯩꯕꯨ ꯁꯤ ꯉꯥꯛꯄꯤꯔꯣ꯫ ꯑꯗꯨꯗꯨꯒ ꯏꯇꯥꯎ ꯏꯕꯥꯅꯤ ꯑꯃꯨꯛ ꯍꯟꯅ ꯍꯟꯖꯤꯟꯅꯗꯨꯅ ꯅꯨꯡꯁꯤ ꯆꯥꯟꯅꯅ ꯑꯃꯨꯛꯇꯗꯤ ꯄꯨꯟꯁꯤ ꯀꯩꯗꯧꯕꯒꯦ? ꯀꯔꯤꯁꯨ ꯂꯩꯇꯕ ꯊꯕꯛ ꯈꯔꯗꯒꯤ ꯑꯁꯨꯝ ꯑꯁꯨꯝ ꯌꯦꯛꯅꯕ ꯑꯣꯏꯈꯤꯗꯨꯅ ꯏꯕꯥꯅꯤ ꯑꯅꯤꯁꯤ ꯌꯦꯛꯅꯕ ꯑꯣꯏꯔꯦꯗꯣ꯫" ꯑꯁꯨꯝꯅ ꯈꯣꯃꯩꯅ ꯀꯟꯅ ꯀꯟꯅ ꯂꯥꯎꯗꯨꯅ ꯑꯁꯨꯝ ꯆꯠꯂꯤꯉꯩ ꯈꯣꯃꯩꯒꯤ ꯃꯇꯨꯡꯂꯣꯝꯗ ꯑꯊꯥꯞꯄꯗꯒꯤ ꯀꯨꯟꯖꯣꯅ "ꯏꯇꯥꯎ ꯈꯣꯃꯩ!" ꯍꯥꯏꯗꯨꯅ ꯀꯧꯔꯛꯏ꯫ ꯀꯨꯟꯖꯣ ꯇꯨꯡꯗ ꯁꯠ ꯂꯩꯊꯣꯛꯇꯨꯅ ꯌꯦꯡꯂꯨꯕꯗꯗꯤ ꯀꯨꯟꯖꯣꯗꯣ ꯂꯦꯞꯂꯒ ꯂꯩꯔꯝꯃꯤ꯫ ꯈꯣꯃꯩ ꯁꯒꯣꯜ ꯑꯗꯣ ꯃꯃꯥꯏ ꯂꯩꯔꯒ ꯀꯨꯟꯖꯣꯒꯤ ꯃꯅꯥꯛ ꯇꯝꯅ ꯊꯧꯖꯤꯜꯂꯛꯏ꯫ ꯃꯇꯝ ꯑꯗꯨꯗ ꯈꯣꯃꯩꯅ, "ꯀꯔꯤꯅꯣ ꯏꯇꯥꯎ, ꯅꯪꯅ ꯑꯩ ꯂꯥꯛꯂꯒ ꯂꯣꯠꯂꯤꯕꯗꯤ?" "ꯏꯇꯥꯎ, ꯑꯩ ꯂꯣꯠꯄ ꯅꯠꯇꯦꯗ, ꯑꯁꯤꯗꯤ ꯏꯁꯥ ꯁꯦꯡꯗꯣꯛꯂꯨꯕꯅꯤ꯫ ꯐꯔꯦ, ꯆꯠꯅꯅꯕ ꯇꯧꯔꯁꯤ꯫" ꯑꯗꯨꯝꯅ ꯍꯥꯏꯔꯝꯂꯒ ꯁꯒꯣꯜ ꯑꯗꯨꯒꯤ ꯃꯅꯤꯡꯗ ꯀꯥꯈꯠꯈ꯭ꯔꯦ꯫ ꯃꯁꯤꯗꯒꯤꯗꯤ ꯈꯣꯃꯩꯁꯨ ꯁꯒꯣꯜ ꯑꯗꯣ ꯈꯨꯗꯨꯞ ꯊꯥꯗꯨꯅ ꯊꯧꯈꯤ꯫ ꯑꯁꯨꯝ ꯂꯥꯛꯄꯅ ꯍꯧꯖꯤꯛꯇꯤ ꯃꯈꯣꯏꯒꯤ ꯃꯈꯨꯡꯒꯪ ꯂꯝꯗꯝ ꯑꯗꯨ ꯌꯧꯁꯤꯜꯂꯛꯂꯦ꯫ ꯃꯇꯝ ꯑꯗꯨꯗ ꯀꯨꯟꯖꯣꯅ, "ꯐꯔꯦ ꯏꯇꯥꯎ, ꯑꯩꯅ ꯃꯔꯝ ꯑꯣꯏꯔꯒ ꯅꯪꯒꯤ ꯊꯕꯛꯁꯨ ꯃꯥꯏ ꯄꯥꯛꯇ꯭ꯔꯦꯗꯣ꯫ ꯐꯪꯂꯒꯗꯕ ꯁꯅꯥ ꯂꯨꯄꯥ ꯃꯌꯥꯝ ꯑꯗꯨ ꯏꯕꯥꯅꯤꯅ ꯌꯦꯟꯅꯒꯗꯧꯔꯤꯕꯅꯤ꯫ ꯑꯩꯒꯤꯁꯨ ꯁꯔꯨꯛ ꯌꯥꯎꯔꯤꯕꯅꯤ꯫ ꯑꯗꯨꯕꯨ ꯑꯩꯅ ꯐꯔꯛ ꯇꯥꯁꯟꯕꯗꯒꯤ ꯐꯪꯗ꯭ꯔꯦ꯫ ꯃꯁꯤꯒꯤꯗꯃꯛ ꯅꯪꯅ ꯑꯩꯕꯨ ꯉꯥꯛꯄꯤꯌꯨ꯫ ꯑꯩꯁꯨ ꯑꯩꯒꯤ ꯂꯩꯀꯥꯏꯗ ꯍꯟꯈ꯭ꯔꯒꯦ꯫ ꯏꯇꯥꯎꯁꯨ ꯏꯇꯥꯎꯒꯤ ꯂꯩꯀꯥꯏ ꯑꯁꯤꯗ ꯂꯩꯕꯤꯍꯧꯔꯣ꯫" ꯑꯁꯨꯝꯅ ꯍꯥꯏꯔꯝꯂꯒ ꯀꯨꯟꯖꯣ ꯁꯒꯣꯜꯗꯒꯤ ꯐꯟ ꯆꯣꯡꯊꯩ꯫ ꯁꯒꯣꯜ ꯑꯗꯣ ꯊꯧꯕ ꯂꯦꯞꯄꯗꯤ ꯅꯠꯇꯦ, ꯈꯔ ꯇꯞꯊꯩ ꯍꯥꯏꯕꯒꯤ ꯋꯥꯅꯤ꯫ ꯀꯨꯟꯖꯣꯅ ꯐꯟ ꯆꯣꯡꯊꯈꯤꯕ ꯑꯗꯨꯗ ꯁꯒꯣꯜ ꯑꯗꯨꯗꯒꯤ ꯎꯄ꯭ꯔꯥꯡ ꯎꯞꯁꯤꯟꯗꯨꯅ ꯇꯥꯏ꯫ ꯈꯣꯃꯩ ꯁꯒꯣꯜ ꯑꯗꯨ ꯈꯥꯝꯂꯒ, "ꯀꯔꯤꯅꯣ ꯏꯇꯥꯎ ꯅꯪꯅ ꯇꯧꯔꯤꯕꯁꯤꯕꯣ? ꯍꯥ? ꯀꯨꯝꯒꯦ ꯍꯥꯏꯔꯕꯁꯨ ꯁꯒꯣꯜ ꯑꯁꯤ ꯈꯥꯝꯂꯒ ꯀꯨꯝꯕꯁꯨ ꯌꯥꯏꯗꯅ?" ꯀꯨꯟꯖꯣ ꯃꯁꯥ ꯑꯗꯣ ꯃꯐꯤ ꯃꯔꯣꯟꯗꯨ ꯀꯟꯊꯣꯛꯂꯒ ꯍꯧꯒꯠꯂꯛꯏ꯫ ꯑꯗꯨꯗꯨꯒ, "ꯌꯥꯔꯦ ꯏꯇꯥꯎ, ꯑꯩ ꯆꯠꯂꯦꯀꯣ꯫" ꯑꯁꯨꯝꯅ ꯍꯥꯏꯔꯝꯂꯒ ꯀꯨꯟꯖꯣ ꯒꯝ ꯒꯝ ꯑꯗꯨꯃꯛ ꯆꯠꯈ꯭ꯔꯦ꯫ ꯈꯣꯃꯩ ꯀꯨꯟꯖꯣꯅ ꯆꯠꯈ꯭ꯔꯤꯕ ꯑꯗꯨꯗ ꯃꯨꯟꯅ ꯌꯦꯡꯗꯨꯅ ꯂꯩꯍꯧꯔꯤ꯫ ꯀꯨꯟꯖꯣꯗꯤ ꯍꯟꯅ ꯐꯥꯎꯕ ꯌꯦꯡꯉꯝꯗꯅ ꯑꯗꯨꯃꯛ ꯆꯠꯈ꯭ꯔꯦ꯫ ꯈꯣꯃꯩꯁꯨ ꯀꯨꯟꯖꯣꯅ ꯆꯠꯈ꯭ꯔꯕ ꯃꯇꯨꯡꯗ ꯒꯨꯂꯥꯏ ꯑꯃ ꯂꯩꯁꯤꯟꯈꯤꯕꯗꯒꯤꯗꯤ ꯈꯣꯃꯩꯅ, "ꯃꯁꯤꯒꯤ ꯏꯃꯥꯟꯅꯕꯁꯤ ꯑꯉꯥꯡ ꯑꯣꯏꯔꯤꯉꯩꯗꯒꯤ ꯍꯧꯅ ꯃꯕꯨꯛ ꯂꯨꯕ ꯃꯤꯑꯣꯏ ꯑꯃ ꯑꯣꯏꯅ ꯇꯤꯟꯅꯔꯛꯈꯤꯕꯅꯤ꯫ ꯐꯔꯦ, ꯃꯥꯅ ꯊꯣꯛꯄ ꯇꯧꯔꯁꯤꯅꯨ꯫ ꯑꯩꯁꯨ ꯌꯨꯝꯗ ꯍꯜꯂꯒꯦ꯫ ꯑꯗꯨꯕꯨ ꯌꯥꯝꯈ꯭ꯔꯕ ꯁꯅꯥ ꯂꯨꯄꯥꯁꯤꯡ ꯑꯗꯣ ꯐꯪꯒꯗꯕ ꯈꯔ ꯈꯛꯇꯃꯛ ꯉꯥꯏꯔꯕ ꯀꯥꯟꯗ ꯍꯦꯛ ꯇꯣꯛꯏꯗ꯫ ꯑꯩꯒꯤꯁꯨ ꯑꯍꯩꯕ ꯏꯆꯥ ꯏꯅꯥꯏ ꯁꯥꯇ꯭ꯔ ꯀꯌꯥ ꯁꯦꯝꯒꯠꯇꯨꯅ ꯍꯥꯏꯔꯤꯕ ꯄꯥꯠ ꯑꯗꯨꯗ ꯂꯩꯔꯤꯕ ꯃꯌꯥꯝ ꯑꯗꯨꯕꯨ ꯑꯩꯅ ꯐꯪꯅꯕ ꯁꯣꯏꯗꯅ ꯍꯣꯠꯅꯒꯅꯤ꯫" "ꯏꯇꯥꯎ ꯀꯨꯟꯖꯣ, ꯅꯪꯅ ꯏꯁꯤꯡ ꯀꯪꯅꯅꯕꯒꯤ ꯂꯩꯋꯥ ꯍꯩ ꯍꯥꯏꯕꯗꯣ ꯑꯩꯁꯨ ꯈꯪꯏ꯫ ꯑꯗꯨꯕꯨ ꯅꯍꯥꯛꯅ ꯇꯧꯒꯦ ꯌꯥꯎꯅ ꯇꯧꯗꯨꯅ ꯅꯣꯡ ꯑꯣꯏꯅ ꯀꯧꯊꯈꯤꯕꯅꯤ ꯍꯥꯏꯕꯁꯦ ꯑꯩ ꯀꯔꯤꯒꯤ ꯈꯪꯒꯅꯤ? ꯐꯔꯦ, ꯐꯔꯦ, ꯅꯪꯅꯁꯨ ꯑꯩꯕꯨ ꯅꯨꯡꯉꯥꯏꯈꯤꯅꯤ ꯍꯥꯏꯕꯁꯤ ꯄꯥꯈꯠꯂꯤ꯫ ꯑꯗꯨꯕꯨ ꯑꯩꯗꯤ ꯅꯪꯕꯨ ꯍꯧꯖꯤꯛꯁꯨ ꯏꯇꯥꯎ ꯑꯃꯒꯨꯝꯅ ꯈꯜꯂꯤ꯫ ꯂꯃꯟ ꯁꯤꯡꯕꯒꯤ ꯋꯥꯈꯜ ꯂꯩꯇꯦ ꯑꯩꯉꯣꯟꯗ꯫ ꯈꯪꯗ꯭ꯔꯦ, ꯏꯕꯥꯅꯤꯒꯤ ꯄꯨꯟꯁꯤꯒꯤꯗ ꯀꯔꯤꯕꯨ ꯇꯝꯂꯤꯒꯕ?" ꯑꯁꯨꯝꯅ ꯈꯟꯅ ꯈꯟꯅ ꯈꯣꯃꯩ ꯁꯒꯣꯜ ꯑꯗꯨ ꯊꯧꯔꯛꯄꯅ ꯃꯍꯥꯛꯀꯤ ꯃꯌꯨꯝ ꯌꯧꯈ꯭ꯔꯦ꯫ ꯅꯨꯃꯤꯠ ꯑꯗꯨꯒꯤ ꯅꯨꯃꯤꯗꯥꯡꯒꯤ ꯃꯇꯝꯅꯤ꯫ ꯃꯇꯝꯗꯣ ꯄꯨꯡ 9-10 ꯇꯥꯁꯤꯜꯂꯛꯂꯕꯅꯤ꯫ ꯁꯣꯝꯗ ꯀꯨꯟꯖꯣ ꯈꯣꯃꯩꯅ ꯃꯉꯣꯟꯗ ꯇꯧꯈꯤꯕꯁꯤꯡ ꯑꯗꯨꯒꯤ ꯈꯜꯂꯨꯔꯒ ꯃꯊ꯭ꯋꯥꯏ ꯏꯅꯨꯡ ꯅꯨꯡꯉꯥꯏꯇꯅ ꯑꯗꯨꯃꯛ ꯂꯩꯔꯤ꯫ ꯑꯗꯨꯒꯤꯁꯨ ꯃꯊꯛꯇ ꯃꯍꯥꯛꯅ ꯌꯥꯝꯈ꯭ꯔꯕ ꯁꯅꯥ ꯂꯨꯄꯥꯁꯤꯡ ꯑꯗꯣ ꯐꯪꯍꯟꯈꯤꯗꯕ ꯑꯗꯨꯒꯤꯗꯃꯛ ꯃꯊꯃꯣꯏꯗꯁꯨ ꯍꯔꯥꯎꯖꯔꯤꯕꯅꯤ꯫ ꯃꯁꯤꯗꯒꯤꯗꯤ ꯀꯨꯟꯖꯣꯅ ꯋꯥꯈꯜ ꯀꯌꯥ ꯈꯟꯕ ꯍꯧꯔꯛꯂꯤ꯫ "ꯏꯇꯥꯎ ꯈꯣꯃꯩꯁꯤ ꯃꯍꯩ ꯀꯌꯥ ꯌꯥꯝꯅ ꯍꯩꯔꯕꯒꯦ ꯍꯥꯏꯕꯗꯨ ꯑꯃꯨꯛꯇꯪꯗꯤ ꯆꯥꯡ ꯌꯦꯡꯊꯣꯛꯀꯦ꯫ ꯃꯇꯝ ꯄꯨꯝꯅꯃꯛꯇ ꯃꯍꯥꯛꯀꯤ ꯃꯍꯩ ꯑꯁꯤ ꯀꯗꯥꯏ ꯐꯥꯎꯕ ꯍꯩꯔꯕꯒꯦ ꯍꯥꯏꯕꯗꯨ ꯆꯥꯡ ꯌꯦꯡꯗꯨꯅ ꯃꯥꯕꯨ ꯂꯥꯛꯅꯒꯦ ꯈꯪꯒꯅꯤꯗꯣ꯫ ꯑꯗꯨꯗꯤ ꯉꯁꯤ ꯑꯍꯤꯡꯁꯤ ꯑꯩ ꯀꯔꯤ ꯇꯧꯁꯤꯒꯦ? ꯐꯔꯦ, ꯉꯁꯤ ꯑꯍꯤꯡ ꯑꯁꯤꯃ ꯃꯍꯥꯛꯄꯨ ꯇꯨꯝꯐꯝ ꯆꯥꯐꯝ ꯈꯪꯍꯟꯗꯕꯤꯗ ꯂꯩꯍꯜꯂꯒꯦ꯫" ꯑꯁꯨꯝꯅ ꯈꯜꯂꯒ ꯀꯨꯟꯖꯣ ꯃꯍꯥꯛ ꯇꯨꯝꯂꯝꯕꯗꯒꯤ ꯐꯨꯛ ꯍꯧꯒꯠꯂꯛꯏ꯫ ꯑꯗꯨꯒ ꯃꯍꯥꯛꯅ ꯄꯨꯡ ꯌꯦꯡꯂꯨꯕ ꯃꯇꯝꯗꯗꯤ ꯅꯨꯃꯤꯗꯥꯡꯒꯤ ꯄꯨꯡ 10ꯇꯃꯛ ꯇꯥꯗꯨꯅ ꯂꯩꯔꯝꯃꯤ꯫ ꯀꯨꯟꯖꯣꯅ, "ꯑꯁ, ꯄꯨꯡꯁꯤꯁꯨꯅꯦ, ꯌꯥꯝꯅ ꯉꯜꯂꯝꯂꯤꯅꯦ ꯇꯧꯔꯤꯕꯁꯤꯗꯤ꯫ ꯉꯥꯏꯍꯥꯛꯇꯪ ꯍꯤꯞꯊꯈꯤꯒꯦ꯫" ꯑꯁꯨꯝꯅ ꯈꯜꯂꯒ ꯀꯨꯟꯖꯣ ꯍꯤꯞꯊꯈ꯭ꯔꯦ꯫ ꯁꯣꯝꯗꯅ ꯈꯣꯃꯩ ꯅꯨꯃꯤꯗꯥꯡ ꯑꯗꯨꯗ ꯃꯄꯥꯟ ꯂꯥꯡꯗ ꯊꯣꯛꯂꯒ ꯂꯥꯇꯦꯟ ꯑꯗꯣ ꯇꯨꯂꯁꯤꯄꯣꯡ ꯑꯗꯨꯒꯤ ꯃꯊꯛꯇ ꯃꯌꯥꯏꯗ ꯊꯝꯃꯤ, ꯍꯥꯏꯕꯗꯤ ꯇꯨꯂꯁꯤꯄꯣꯡ ꯑꯗꯨꯒꯤ ꯃꯅꯥꯛꯇ ꯊꯝꯃꯤ꯫ ꯑꯗꯨꯒꯤ ꯃꯇꯨꯡꯗ ꯃꯍꯥꯛꯅ ꯇꯨꯂꯁꯤꯄꯣꯡ ꯑꯗꯨꯒꯤ ꯑꯀꯣꯏꯕꯗ ꯀꯣꯏꯅ ꯀꯣꯏꯅ ꯆꯠꯇꯨꯅ ꯃꯨꯔꯨꯝ ꯃꯨꯔꯨꯝ ꯂꯩꯋꯥ ꯈꯔ ꯁꯣꯜꯂꯤ꯫ ꯑꯗꯨꯗꯨꯒ ꯍꯟꯖꯤꯜꯂꯛꯂꯒ ꯈꯨꯔꯨ ꯂꯩꯇꯥꯅ ꯇꯨꯂꯁꯤꯄꯣꯡ ꯑꯗꯨꯒꯤ ꯃꯃꯥꯡꯗ ꯐꯝꯊꯔꯒ ꯂꯩꯋꯥ ꯁꯣꯟꯕ ꯄꯨꯡꯂꯣꯏ ꯂꯣꯏꯔꯕ ꯃꯇꯨꯡꯗ ꯈꯨꯔꯨꯝꯖꯔꯤ꯫ ꯑꯗꯨꯝꯅ ꯈꯨꯔꯨꯝꯕ ꯄꯨꯡꯂꯣꯏ ꯂꯣꯏꯔꯕ ꯃꯇꯨꯡꯗ ꯂꯥꯇꯦꯟ ꯑꯗꯣ ꯏꯃꯨꯡꯂꯣꯝꯗ ꯑꯃꯨꯛ ꯄꯨꯁꯤꯟꯈ꯭ꯔꯦ꯫ ꯃꯁꯤꯒꯤ ꯃꯇꯨꯡ ꯈꯣꯃꯩꯗꯣ ꯐꯃꯨꯡꯗ ꯀꯥꯈꯠꯇꯨꯅ ꯅꯤꯡꯉꯥꯏꯗꯅ ꯇꯨꯝꯅꯅꯕ ꯇꯧꯔꯤ꯫ ꯃꯇꯝꯁꯤ ꯄꯨꯡ 10:30 ꯍꯦꯟꯖꯜꯂꯛꯂꯕꯅꯤ꯫ ꯁꯣꯝꯗꯅ ꯀꯨꯟꯖꯣꯗꯣ ꯑꯃꯨꯛ ꯍꯧꯒꯠꯂꯛꯂꯤ, ꯑꯗꯨꯒ ꯃꯍꯥꯛ ꯄꯨꯡꯒ ꯑꯃꯠꯇ ꯌꯦꯡꯗꯕꯤ ꯃꯅꯤꯡꯂꯣꯝꯗ ꯄꯔꯞ ꯄꯔꯞ ꯊꯣꯛꯂꯛꯏ꯫ ꯃꯃꯥꯡ ꯊꯣꯡꯂꯣꯝꯗꯒꯤ ꯊꯣꯛꯂꯛꯑꯕ ꯃꯇꯨꯡꯗ ꯃꯈꯥ ꯊꯪꯕ ꯌꯦꯅꯈꯥꯔꯣꯝꯗ ꯂꯥꯛꯂꯒ ꯃꯅꯤꯡꯂꯣꯝꯗ ꯌꯧꯔꯛꯂꯤꯕꯅꯤ꯫ ꯃꯇꯝ ꯑꯗꯨꯗ ꯀꯨꯟꯖꯣꯅ, "ꯁ꯭ꯋꯥꯏꯗ ꯍꯧꯔꯤꯕ ꯂꯩꯁꯤꯡ ꯑꯁꯤ ꯑꯣꯏꯅ ꯊꯠꯂꯒꯦ꯫ ꯂꯩꯁꯨ ꯍꯥꯟꯅ ꯊꯧꯔꯥꯡ ꯇꯧꯔꯧꯗ꯭ꯔꯕꯅꯤꯅ꯫" ꯑꯗꯨꯝꯅ ꯈꯜꯂꯒ ꯂꯩꯗꯣ ꯃꯊꯪ ꯃꯊꯪ ꯑꯁꯨꯝ ꯍꯦꯛꯂꯛꯄ ꯃꯇꯝꯗ ꯃꯅꯥꯛꯇ ꯍꯧꯔꯤꯕ ꯆꯝꯄ꯭ꯔꯥ ꯄꯥꯝꯕꯤ ꯑꯃꯒꯤ ꯃꯁꯥ ꯑꯃꯅ ꯃꯉꯣꯟꯗ ꯈꯦꯠꯈꯤ꯫ ꯑꯗꯨꯝꯅ ꯃꯁꯥ ꯑꯗꯨꯅ ꯈꯦꯠꯂꯛꯄꯗꯨꯗ ꯀꯨꯟꯖꯣꯅ, "ꯍꯩꯖꯤꯠ, ꯀꯔꯤꯅꯣ? ꯆꯝꯄ꯭ꯔꯥꯅꯤꯅꯦ꯫ ꯍꯥꯏ, ꯑꯩꯗꯤ ꯉꯁꯥꯏ ꯃꯈꯩ ꯃꯁꯤꯒꯤ ꯋꯥꯈꯜꯕꯨ ꯇꯧꯔꯨꯗꯦ꯫ ꯑꯁ, ꯂꯩꯒꯁꯦ ꯀꯥꯟꯅꯕꯖꯥꯠ ꯅꯠꯇꯦꯗ꯫" ꯑꯁꯨꯝꯅ ꯍꯥꯏꯔꯒ ꯀꯨꯟꯖꯣꯅ ꯂꯩ ꯑꯗꯣ ꯂꯪꯊꯣꯛꯈ꯭ꯔꯤ꯫ ꯑꯗꯨꯒ ꯆꯝꯄ꯭ꯔꯥ ꯄꯥꯝꯕꯤ ꯑꯗꯨꯒꯤ ꯃꯅꯥꯛꯇ ꯆꯪꯁꯤꯜꯂꯛꯂꯒ ꯆꯝꯄ꯭ꯔꯥ ꯄꯥꯝꯕꯤ ꯑꯗꯨꯗꯒꯤ ꯆꯝꯄ꯭ꯔꯥ ꯑꯃ ꯍꯦꯛꯂꯤ꯫ ꯑꯗꯨꯒ ꯃꯁꯥ ꯈꯔꯁꯨ, ꯍꯥꯏꯕꯗꯤ ꯇꯤꯡꯈꯪ ꯃꯁꯥ ꯈꯔꯁꯨ ꯊꯦꯛꯂꯤ꯫ ꯃꯗꯨꯒꯤ ꯃꯇꯨꯡꯗ ꯀꯨꯟꯖꯣ ꯅꯣꯛꯐꯦꯠ ꯇꯧꯗꯨꯅ, "ꯈꯪꯒꯅꯤꯗꯅ ꯉꯁꯤꯕꯨꯗꯤ ꯅꯪ꯫ ꯅꯪꯅ ꯑꯩꯕꯨ ꯑꯋꯥꯕ ꯄꯤꯈꯤꯕ, ꯐꯨꯈꯤꯕ, ꯆꯩꯈꯤꯕ ꯑꯗꯨꯒꯤ ꯂꯃꯟ ꯁꯤꯡꯒꯦ ꯈꯪꯒꯅꯤꯗꯅ꯫" ꯑꯁꯨꯝꯅ ꯈꯜꯂꯒ ꯀꯨꯟꯖꯣ ꯄꯔꯞ ꯄꯔꯞ ꯃꯅꯤꯡꯂꯣꯝꯗ ꯂꯥꯛꯂꯒ ꯃꯅꯤꯡꯒꯤ ꯌꯦꯅꯈꯥ ꯑꯗꯨꯗ ꯃꯤꯔꯛ ꯅꯥꯔꯛ ꯌꯦꯡꯂꯒ ꯐꯝꯊꯩ꯫ ꯑꯗꯨꯝꯅ ꯐꯝꯊꯔꯕꯒꯤ ꯇꯨꯡꯗ ꯀꯨꯟꯖꯣꯅ ꯆꯝꯄ꯭ꯔꯥ ꯑꯗꯨꯗ ꯆꯝꯄ꯭ꯔꯥ ꯄꯥꯝꯕꯤ ꯑꯗꯨꯗꯒꯤ ꯊꯦꯛꯂꯛꯄ ꯇꯤꯡꯈꯪꯁꯤꯡ ꯑꯗꯣ ꯆꯛ ꯆꯛ ꯊꯤꯜꯂꯤ꯫ ꯑꯁꯨꯝꯅ ꯃꯆꯩ ꯑꯍꯨꯝ ꯊꯤꯜꯂꯕꯒꯤ ꯇꯨꯡꯗ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯒ ꯈꯣꯃꯩꯒꯤ ꯃꯃꯤꯡꯕꯨ ꯄꯟ ꯄꯟꯗꯨꯅ ꯆꯝꯄ꯭ꯔꯥ ꯑꯗꯨꯗꯒꯤ ꯇꯤꯡꯈꯪ ꯑꯗꯣ ꯁꯠꯇꯣꯛꯂꯤ꯫ ꯑꯗꯨꯒ ꯍꯧꯖꯤꯛ ꯁꯠꯇꯣꯛꯈꯤꯕ ꯇꯤꯡꯈꯪ ꯑꯗꯨꯒꯤ ꯃꯈꯨꯜ ꯑꯗꯨꯗ ꯑꯃꯨꯛ ꯊꯤꯟꯖꯤꯜꯂꯤ꯫ ꯑꯗꯨꯝꯅ ꯇꯧꯔꯛꯄꯗꯨꯗ ꯈꯣꯃꯩꯗꯣ ꯇꯨꯝꯂꯝꯕꯗꯒꯤ ꯈꯪꯄ꯭ꯔꯦꯛ ꯈꯪꯗꯨꯅ ꯍꯧꯒꯠꯂꯛꯏ꯫ ꯑꯗꯨꯒ, "ꯑꯁ, ꯀꯩꯅꯣꯅꯦ ꯑꯩꯒꯤ ꯄꯨꯛꯁꯤꯗ ꯆꯛ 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 ꯊꯤꯜꯂꯛꯂꯤꯕꯁꯤꯕꯣ? ꯀꯩꯅꯣ ꯁꯤꯗꯤ? ꯑꯩꯕꯨ ꯄꯨꯛ ꯊꯤꯟꯕꯤ ꯍꯧꯔꯛꯂꯕ ꯖꯥꯠꯂꯅꯦ?" ꯑꯁꯨꯝꯅ ꯈꯜꯂꯒ ꯈꯣꯃꯩꯗꯣ ꯃꯍꯥꯛ ꯐꯃꯨꯡꯗꯒꯤ ꯀꯨꯝꯊꯔꯛꯂꯤ꯫ ꯑꯗꯨꯒ ꯆꯥꯛꯁꯪꯂꯣꯝꯗ ꯂꯥꯛꯂꯒ ꯏꯁꯤꯡꯗ ꯈꯔ ꯁꯣꯜꯂꯒ ꯊꯛꯀꯦ ꯍꯥꯏꯗꯨꯅ ꯂꯥꯛꯄ ꯃꯇꯝꯗ, ꯑꯁꯣꯝꯗ ꯀꯨꯟꯖꯣꯅ ꯑꯃꯨꯛꯀꯁꯨ ꯆꯝꯄ꯭ꯔꯥ ꯑꯗꯨꯗ ꯌꯨꯡꯁꯤꯟꯗꯨꯅ ꯊꯝꯕ ꯇꯤꯡꯈꯪ ꯑꯃ ꯁꯠꯇꯣꯛꯂꯤ꯫ ꯑꯗꯨꯗꯨꯒ ꯑꯃꯨꯛꯀꯁꯨ ꯆꯛ ꯂꯥꯎꯅ ꯌꯨꯡꯁꯤꯜꯂꯤ꯫ ꯑꯗꯨꯃꯛ ꯇꯧꯔꯛꯄꯗꯨꯗ ꯈꯣꯃꯩꯗꯣ ꯑꯃꯨꯛꯀꯁꯨ ꯄꯨꯛꯆꯦꯞꯂꯣꯝꯗ ꯆꯛ ꯂꯥꯎꯅ ꯀꯔꯤꯒꯨꯝꯕ ꯑꯃꯅ ꯊꯤꯜꯂꯛꯄꯗꯒꯤ, "ꯑꯁ, ꯀꯔꯤꯅꯣꯅꯦꯍꯦ? ꯍꯩꯁ, ꯁꯤꯗꯤ ꯃꯑꯣꯡ ꯑꯃꯅꯤꯗꯅ, ꯄꯨꯛ ꯊꯤꯟꯕ ꯅꯠꯇ꯭ꯔꯦ꯫" ꯑꯁꯨꯝꯅ ꯈꯟꯅ ꯈꯟꯅ ꯃꯍꯥꯛ ꯆꯥꯛꯁꯪꯂꯣꯝꯗ ꯄꯔꯞ ꯄꯔꯞ ꯂꯥꯛꯂꯤ꯫ ꯑꯗꯨꯒ ꯆꯩꯅꯥ ꯑꯗꯣ ꯈꯥꯡꯖꯤꯜꯂꯒ ꯏꯁꯤꯡ ꯈꯔ ꯀꯟꯗꯨꯅ ꯏꯁꯤꯡ ꯑꯗꯨꯗ ꯂꯩꯋꯥ ꯈꯔ ꯁꯣꯜꯂꯒ ꯊꯛꯆꯤꯜꯂꯤ꯫ ꯑꯗꯨꯝꯅ ꯃꯍꯥꯛꯅ ꯏꯁꯤꯡ ꯑꯗꯣ ꯍꯦꯛ ꯊꯛꯆꯤꯟꯈꯤꯕꯒ ꯁꯣꯝꯗ ꯀꯨꯟꯖꯣꯅ ꯌꯨꯡꯗꯨꯅ ꯊꯝꯂꯤꯕ ꯆꯝꯄ꯭ꯔꯥ ꯑꯗꯨꯗ ꯌꯨꯡꯁꯤꯜꯂꯤꯕ ꯇꯤꯡꯈꯪ ꯑꯃ ꯀꯅꯥꯒꯨꯝꯕ ꯑꯃꯅ ꯃꯅꯨꯡꯗꯒꯤ ꯀꯥꯎꯊꯣꯔꯛꯄꯒꯨꯝ ꯇꯤꯡꯈꯪꯗꯣ ꯐꯠ ꯂꯥꯎꯅ ꯀꯥꯞꯊꯣꯛꯈꯤ꯫ ꯃꯇꯝ ꯑꯗꯨꯗ ꯀꯨꯟꯖꯣꯅ ꯅꯣꯛꯂꯒ, "ꯏꯌꯥ, ꯏꯌꯥ, ꯃꯥꯁꯨ ꯇꯧꯔꯛꯂꯤꯗꯅꯁꯦ꯫ ꯐꯩ, ꯐꯩ, ꯐꯩ꯫ ꯏꯇꯥꯎ ꯈꯣꯃꯩ, ꯅꯪ ꯑꯩꯅ ꯇꯧꯔꯤꯕꯁꯤꯕꯨ ꯈꯪꯕ ꯉꯝꯕ꯭ꯔꯥ ꯌꯦꯡꯖꯧꯗꯣ꯫" ꯑꯁꯨꯝꯅ ꯍꯥꯏꯔꯒ ꯆꯝꯄ꯭ꯔꯥ ꯑꯗꯨ ꯃꯍꯥꯛꯅ ꯎꯔꯨ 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 ꯎꯪꯉꯤ꯫ ꯑꯗꯨꯝꯅ ꯇꯧꯔꯛꯄ ꯑꯗꯨꯗ ꯈꯣꯃꯩꯗꯣ ꯁꯣꯝꯗ ꯃꯁꯥꯗꯣ ꯎꯔꯤꯛ ꯁꯥꯎꯅꯤꯡ ꯇꯧꯕ ꯍꯧꯔꯛꯂꯤ꯫ ꯑꯗꯨꯝꯅ ꯇꯧꯔꯤꯉꯩ ꯑꯁꯣꯝꯗꯅ ꯀꯨꯟꯖꯣꯅ ꯆꯝꯄ꯭ꯔꯥ ꯑꯗꯣ ꯃꯈꯨꯠꯅ ꯕꯤꯔꯤ ꯕꯤꯔꯤ ꯅꯣꯏꯈꯥꯏꯔꯛꯏ꯫ ꯑꯗꯨꯝꯅ ꯅꯣꯏꯈꯥꯏꯔꯛꯄ ꯑꯗꯨꯗ ꯑꯁꯣꯝꯗꯅ ꯈꯣꯃꯩꯗꯣ ꯃꯍꯥꯛꯀꯤ ꯃꯁꯥ ꯑꯁꯦ ꯀꯅꯥꯒꯨꯝꯕ ꯑꯃꯅ ꯁꯦꯠꯇꯠꯄ, ꯅꯣꯏꯈꯥꯏꯕ ꯑꯃꯗꯤ ꯁꯦꯠꯇꯠꯄꯅꯆꯤꯡꯕ ꯇꯧꯔꯛꯄꯒꯨꯝ ꯃꯁꯥ ꯑꯗꯨ ꯆꯩꯅꯥ ꯐꯪꯂꯛꯏ꯫ ꯑꯗꯨꯝꯅ ꯇꯧꯐꯝ ꯈꯪꯗꯅ ꯃꯁꯥ ꯑꯗꯨ ꯆꯩꯅꯥ ꯐꯪꯂꯛꯄꯗꯨꯗ ꯈꯣꯃꯩꯅ ꯁꯤꯗꯤ ꯌꯥꯔꯔꯣꯏ ꯍꯥꯏꯗꯨꯅ ꯃꯍꯥꯛꯅ ꯍꯧꯖꯤꯛ ꯂꯩꯋꯥ ꯁꯣꯜꯂꯤꯕ ꯏꯁꯤꯡ ꯑꯗꯣ ꯃꯀꯣꯛꯇꯒꯤꯅ ꯃꯈꯣꯡ ꯐꯥꯎꯕ ꯖ꯭ꯋꯥ ꯂꯥꯎꯅ ꯍꯩꯊꯩ꯫ ꯑꯗꯨꯝꯅ ꯍꯦꯛ ꯍꯩꯊꯈꯤꯕꯗꯒꯤ ꯈꯣꯃꯩꯗ ꯇꯧꯔꯝꯕꯁꯤꯡ ꯑꯗꯣ ꯆꯞ ꯂꯦꯞꯈ꯭ꯔꯦ꯫ ꯁꯣꯝꯗ ꯀꯨꯟꯖꯣꯅ ꯆꯝꯄ꯭ꯔꯥ ꯑꯗꯣ ꯕꯤꯔꯤ ꯕꯤꯔꯤ ꯅꯣꯏꯈꯥꯏꯕ ꯃꯇꯝꯗ ꯃꯍꯤ ꯑꯃꯠꯇ ꯊꯣꯛꯂꯛꯈꯤꯗ꯭ꯔꯦ, ꯆꯞ ꯂꯦꯞꯈ꯭ꯔꯦ꯫ ꯃꯇꯝ ꯑꯗꯨꯗ ꯀꯨꯟꯖꯣꯅ, "ꯏꯇꯥꯎ ꯈꯣꯃꯩꯁꯤ ꯃꯍꯩꯗꯤ ꯈꯔ ꯍꯩꯖꯕ ꯖꯥꯠꯅꯤ꯫ ꯐꯔꯦ, ꯉꯁꯤꯒꯤ ꯁꯤꯉꯩ ꯇꯧꯔꯕꯅꯤꯅ ꯏꯃꯨꯡ ꯆꯪꯉꯒꯦ꯫ ꯇꯨꯝꯐꯝꯗꯤ ꯈꯪꯗ꯭ꯔꯦꯗꯅ ꯃꯥ, ꯏꯔꯨꯖꯔꯦꯗꯅ꯫" ꯑꯁꯨꯝꯅ ꯍꯥꯏꯔꯝꯂꯒ ꯀꯨꯟꯖꯣ ꯏꯃꯨꯡꯂꯣꯝꯗ ꯄꯔꯞ ꯄꯔꯞ ꯆꯪꯈ꯭ꯔꯦ, ꯑꯗꯨꯒ ꯅꯤꯡꯉꯥꯏꯗꯅ ꯅꯣꯛꯐꯦꯠ ꯅꯣꯛꯐꯦꯠ ꯇꯨꯝꯈꯤ꯫ ꯁꯣꯝꯗꯅ ꯈꯣꯃꯩꯗꯣ ꯄꯨꯡꯆꯣꯠ ꯆꯣꯠꯄ ꯃꯁꯥ ꯑꯗꯨ ꯐꯖꯅ ꯃꯐꯤ ꯃꯔꯣꯟ ꯍꯣꯡꯗꯣꯛꯂꯤ, ꯑꯗꯨꯒ ꯆꯥꯛꯁꯪ ꯑꯗꯨꯗ ꯆꯣꯠꯂꯤꯕ ꯏꯁꯤꯡꯁꯤꯡ ꯑꯗꯨꯁꯨ ꯅꯞꯊꯣꯛꯂꯕ ꯃꯇꯨꯡꯗ ꯋꯥꯏ ꯇꯩꯊꯣꯛꯂꯝꯂꯒ ꯃꯍꯥꯛ ꯇꯨꯝꯐꯝ ꯀꯥꯗ ꯂꯥꯛꯂꯤ꯫ ꯑꯗꯨꯒ ꯃꯍꯥꯛꯅ ꯐꯃꯨꯡꯗ ꯂꯣꯝꯅ ꯍꯤꯞꯂꯒ ꯇꯧꯔꯤꯕ ꯊꯕꯛ ꯑꯁꯦ ꯀꯅꯥꯅ ꯃꯥꯒꯤꯗꯃꯛꯇ ꯇꯧꯔꯛꯂꯤꯕꯅꯣ ꯍꯥꯏꯗꯨꯅ ꯋꯥꯈꯜ ꯈꯜꯂꯤ꯫ ꯃꯇꯝ ꯑꯗꯨꯗ ꯈꯣꯃꯩꯅ ꯈꯪꯂꯤ ꯃꯗꯨꯗꯤ ꯀꯨꯟꯖꯣꯅ ꯇꯧꯔꯛꯂꯤꯕꯁꯦ ꯃꯍꯥꯛꯅ ꯁꯣꯏꯗꯅ ꯑꯣꯏꯔꯒꯅꯤ ꯍꯥꯏꯕꯁꯦ ꯈꯣꯃꯩꯅꯁꯨ ꯏꯔꯥꯏ ꯂꯥꯏꯅ ꯈꯪꯈ꯭ꯔꯤ꯫ ꯃꯁꯤꯗꯒꯤꯗꯤ ꯈꯣꯃꯩꯅ ꯍꯌꯦꯡ ꯑꯌꯨꯛ ꯅꯣꯡ ꯍꯦꯛ ꯉꯥꯟꯕꯒ ꯀꯨꯟꯖꯣꯒꯤ ꯃꯅꯥꯛꯇ ꯆꯠꯇꯨꯅ ꯇꯧꯔꯛꯂꯤꯕ ꯑꯁꯦ ꯀꯔꯤ ꯃꯔꯝꯒꯤꯅꯣ ꯍꯥꯏꯕꯗꯣ ꯍꯪꯗꯣꯛꯂꯨꯔꯒꯦ ꯈꯜꯂꯗꯨꯅ ꯈꯣꯃꯩꯗꯣ ꯌꯥꯝꯅ ꯁꯥꯎꯅ ꯂꯩꯔꯤ꯫ ꯑꯁꯨꯝꯅ ꯂꯩꯔꯝꯕꯗꯒꯤ ꯃꯍꯥꯛꯁꯨ ꯑꯍꯤꯡꯒꯤ ꯄꯨꯡ 12 ꯈꯔ ꯍꯦꯜꯂꯛꯄ ꯑꯗꯨꯋꯥꯏꯗ ꯑꯗꯨꯃꯛ ꯇꯨꯝꯊꯈ꯭ꯔꯦ꯫ ꯃꯊꯪꯒꯤ ꯑꯌꯨꯛꯅꯤ꯫ ꯈꯣꯃꯩ ꯑꯌꯨꯛ ꯉꯟꯇꯥ ꯍꯧꯒꯠꯇꯨꯅ ꯀꯨꯟꯖꯣꯒꯤ ꯃꯅꯥꯛ ꯇꯝꯅ ꯂꯥꯛꯂꯤ꯫ ꯌꯥꯡꯒꯣꯏ ꯁꯒꯣꯜ ꯊꯧꯖꯤꯜꯂꯛꯄꯒꯤ ꯃꯈꯣꯜ ꯑꯗꯨ ꯇꯥꯕꯗ ꯀꯨꯟꯖꯣꯅ ꯈꯪꯂꯤ ꯃꯗꯨꯗꯤ ꯈꯣꯃꯩ ꯃꯥꯒꯤ ꯃꯅꯥꯛꯇ ꯂꯥꯛꯂꯦ ꯍꯥꯏꯕꯁꯤ꯫ ꯃꯇꯝ ꯑꯗꯨꯗ ꯀꯨꯟꯖꯣꯗꯤ ꯌꯥꯍꯧꯗ꯭ꯔꯤ, ꯌꯥꯝꯅ ꯅꯨꯡꯉꯥꯏꯅ ꯇꯨꯝꯗꯨꯅ ꯂꯩꯊꯣꯛꯂꯤ꯫ ꯃꯇꯝ ꯑꯗꯨꯗ ꯈꯣꯃꯩꯅ ꯁꯨꯃꯥꯡꯂꯣꯝꯗꯒꯤ ꯃꯍꯥꯛꯀꯤ, ꯍꯥꯏꯕꯗꯤ ꯀꯨꯟꯖꯣꯒꯤ ꯅꯨꯄꯤꯒ ꯋꯥꯔꯤ ꯁꯥꯟꯅꯈꯤꯕꯗꯣ ꯀꯨꯟꯖꯣ ꯇꯥꯔꯤꯕꯅꯤ꯫ ꯃꯇꯝ ꯑꯗꯨꯗ ꯀꯨꯟꯖꯣꯅ ꯈꯜꯂꯤ, "ꯑꯣ, ꯃꯥ ꯌꯧꯗꯤ ꯌꯧꯔꯛꯂꯕ ꯖꯥꯠꯅꯤꯗꯅ꯫ ꯉꯔꯥꯡꯒꯤꯗꯨ ꯈꯔ ꯋꯥꯕ ꯖꯥꯠꯅꯤꯗ ꯃꯥ ꯈꯥꯡꯕꯗ꯫" ꯑꯁꯨꯝꯅ ꯈꯜꯂꯤꯉꯩ ꯃꯍꯥꯛꯀꯤ ꯅꯨꯄꯤꯗꯣ ꯄ꯭ꯔꯞ ꯄ꯭ꯔꯞ ꯆꯪꯁꯤꯜꯂꯛꯂꯒ, "ꯇꯥꯕꯤꯔꯤꯕ꯭ꯔꯣ? ꯇꯥꯗ ꯈꯣꯃꯩ ꯂꯥꯛꯏꯌꯦ, ꯑꯃꯨꯛꯇ ꯊꯣꯛꯄꯤꯔꯛꯑꯣ꯫" "ꯊꯣꯛꯂꯛꯑꯒꯦ꯫ ꯂꯩꯔꯝꯃꯣ ꯍꯥꯏꯌꯨ꯫" ꯑꯁꯨꯝꯅ ꯇꯨꯝꯂꯨꯕꯗꯒꯤ ꯍꯧꯒꯠꯂꯛꯄ ꯁꯥꯁꯤꯟꯅꯔꯤ꯫ ꯃꯇꯝ ꯑꯗꯨꯗ ꯀꯨꯟꯖꯣꯒꯤ ꯅꯨꯄꯤꯗꯣ ꯄ꯭ꯔꯞ ꯄ꯭ꯔꯞ ꯊꯣꯛꯈ꯭ꯔꯒ ꯈꯣꯃꯩꯗ ꯃꯍꯥꯛꯇꯣ ꯇꯨꯝꯕ ꯍꯧꯒꯠꯂꯛꯂꯕꯅꯤ, ꯁꯣꯏꯗꯅ ꯊꯣꯛꯂꯛꯂꯒꯅꯤ ꯍꯥꯏꯔꯝꯂꯒ ꯃꯍꯥꯛꯀꯤ ꯇꯧꯒꯗꯕ ꯊꯕꯛ ꯑꯗꯣ ꯇꯧꯈ꯭ꯔꯦ꯫ ꯐꯤꯗꯥ ꯑꯃꯁꯨ ꯄꯤꯔꯝꯃꯤ꯫ ꯃꯁꯤꯗꯒꯤꯗꯤ ꯈꯣꯃꯩ ꯃꯣꯔꯥ ꯑꯗꯨꯗ ꯐꯝꯂꯒ ꯃꯍꯥꯛꯀꯤ ꯃꯇꯥꯎ ꯀꯨꯟꯖꯣ ꯊꯣꯛꯂꯛꯄ ꯉꯥꯏꯗꯨꯅ ꯂꯩꯔꯤ꯫ ꯀꯨꯟꯖꯣꯗꯣ ꯑꯌꯨꯛ ꯌꯥꯍꯧꯔꯛꯄꯒꯤ ꯍꯧꯖꯤꯛꯇ ꯃꯤꯀꯞ ꯊꯣꯛꯂꯛꯇꯨꯅ ꯊꯣꯛꯂꯛꯂꯤꯕꯅꯤ ꯍꯥꯏꯗꯨꯅ ꯍꯀꯥꯝ ꯋꯥ ꯋꯥ ꯆꯟꯗꯨꯅ ꯃꯄꯥꯟꯗ ꯊꯣꯛꯂꯛꯏ꯫ ꯃꯇꯝ ꯑꯗꯨꯗ ꯈꯣꯃꯩꯅ, "ꯑꯦ, ꯏꯇꯥꯎ, ꯏꯇꯥꯎꯗꯤ ꯉꯔꯥꯡ ꯌꯥꯝꯅ ꯊꯦꯡꯅ ꯇꯨꯝꯕꯅꯔ ꯀꯔꯤꯅꯣ ꯍꯧꯖꯤꯛꯇ ꯍꯧꯒꯠꯂꯝꯂꯤꯕꯁꯤꯕꯣ?" "ꯑꯁ, ꯏꯇꯥꯎ, ꯉꯔꯥꯡꯗꯣ ꯍꯛꯆꯥꯡ ꯈꯔ ꯅꯨꯡꯉꯥꯏꯇꯗꯅ ꯈꯔ ꯊꯦꯡꯅ ꯍꯦꯛ ꯇꯨꯝꯈ꯭ꯔꯦ, ꯑꯗꯨꯅꯅꯤ꯫" "ꯆꯨꯝꯃꯤ, ꯆꯨꯝꯃꯤ, ꯏꯇꯥꯎ꯫ ꯁꯤꯗꯒꯤꯗꯤꯅꯦ, ꯍꯛꯆꯥꯡꯁꯦ ꯈꯔ ꯇꯣꯏꯅ ꯇꯣꯏꯅ ꯑꯁꯨꯃꯛ ꯉꯝꯂꯛꯑꯔꯣꯏ꯫ ꯑꯗꯨꯅꯅꯦ, ꯑꯍꯤꯡ ꯇꯨꯝꯗꯕ ꯇꯥꯟꯅꯕ꯭ꯔꯥ ꯀꯩꯅꯣ ꯑꯩꯈꯣꯏꯅꯤꯁꯤ?" "ꯏꯇꯥꯎ, ꯀꯩꯗꯧꯔꯒꯦꯅꯦ ꯏꯇꯥꯎꯅ ꯑꯌꯨꯛ ꯉꯟꯇꯥ ꯑꯁꯤꯗ ꯂꯥꯛꯂꯤꯕꯁꯤꯕꯣ?" "ꯏꯇꯥꯎ ꯀꯨꯟꯖꯣ, ꯅꯪꯅ ꯇꯧꯔꯤꯕ ꯊꯕꯛꯁꯤꯕꯨ ꯀꯔꯤꯅꯣ? ꯍꯥ? ꯅꯪ ꯑꯩ ꯑꯗꯨꯛ ꯂꯨꯅ ꯇꯤꯟꯅꯔꯒ ꯑꯗꯨꯒꯨꯝꯕ ꯊꯕꯛ ꯑꯗꯨꯕꯨ ꯑꯩꯉꯣꯟꯗ ꯇꯧꯔꯛꯂꯤꯕꯗꯨꯕꯨ ꯀꯔꯤꯒꯤꯅꯣ ꯍꯥꯏꯕ?" "ꯀꯩꯗꯧꯔꯒꯦꯅꯦ ꯏꯇꯥꯎ ꯈꯣꯃꯩ? ꯍꯥ? ꯑꯩꯕꯨ ꯏꯇꯥꯎꯗ ꯀꯔꯤ ꯇꯧꯈ꯭ꯔꯕꯒꯦ? ꯏꯇꯥꯎꯗꯅ ꯑꯩꯉꯣꯟꯗ ꯋꯥꯔꯛ ꯋꯥꯇꯦꯝꯂꯛꯈꯤꯕꯒꯤ ꯋꯥꯅꯤ꯫" "ꯏꯇꯥꯎ ꯀꯨꯟꯖꯣ, ꯑꯩꯁꯨ ꯂꯣꯏꯅ ꯈꯪꯉꯤ꯫ ꯉꯔꯥꯡ ꯑꯍꯤꯡ ꯏꯇꯥꯎꯅ ꯇꯧꯔꯛꯈꯤꯕꯁꯤꯡ ꯑꯗꯣ ꯑꯩꯅ ꯀꯔꯝꯅ ꯈꯪꯉꯣꯏꯗꯧꯔꯤꯕꯅꯣ? ꯑꯗꯨꯕꯨ ꯏꯇꯥꯎ, ꯏꯇꯥꯎꯅ ꯇꯧꯅꯤꯡꯕ ꯂꯩꯔꯕꯁꯨ ꯑꯇꯣꯞ ꯑꯇꯣꯞꯄ ꯃꯤꯑꯣꯏꯗ ꯇꯧ, ꯑꯩꯉꯣꯟꯗꯗꯤ ꯇꯧꯔꯛꯀꯅꯨ꯫ ꯑꯩꯅ ꯍꯥꯏꯖꯔꯝꯂꯤꯕꯁꯦ ꯑꯔꯣꯏꯕꯅꯤ꯫ ꯃꯈꯥ ꯇꯥꯕꯗꯤ ꯑꯃꯨꯛ ꯍꯟꯅ ꯇꯧꯕꯤꯔꯛꯀꯅꯨꯀꯣ ꯏꯇꯥꯎ꯫" ꯑꯁꯨꯝꯅ ꯍꯥꯏꯔꯒ ꯈꯣꯃꯩꯅ ꯐꯨꯛ ꯍꯧꯒꯠꯀꯦ ꯍꯥꯏꯗꯨꯅ ꯇꯧꯕꯗ ꯃꯁꯥ ꯑꯗꯣ ꯀꯅꯥꯒꯨꯝꯕ ꯑꯃꯅ ꯅꯝꯁꯤꯟꯗꯨꯅ ꯊꯝꯕꯒꯨꯝ ꯍꯧꯒꯠꯄ ꯉꯝꯗ꯭ꯔꯦ꯫ ꯃꯈꯣꯡ ꯃꯈꯨꯠꯁꯤꯡ ꯑꯗꯣ ꯏꯁꯤ ꯁꯤꯗꯔꯤ꯫ ꯈꯣꯃꯩꯅ, "ꯏꯇꯥꯎ ꯀꯨꯟꯖꯣꯅ ꯀꯔꯤꯒꯨꯝꯕ ꯈꯔꯗꯤ ꯑꯃꯨꯛ ꯇꯧꯔꯛꯂꯁꯦ꯫" ꯑꯁꯨꯝꯅ ꯈꯜꯂꯒ ꯈꯣꯃꯩꯅ ꯂꯩꯋꯥ ꯈꯔ ꯁꯣꯜꯂꯒ ꯃꯍꯥꯛꯅ ꯐꯝꯂꯤꯕ ꯃꯣꯔꯥ ꯑꯗꯨꯗ ꯇꯣꯞ ꯇꯣꯞ ꯂꯥꯎꯅ ꯑꯍꯨꯝꯂꯛ ꯐꯨꯈꯤ꯫ ꯑꯗꯨꯝꯅ ꯇꯧꯕꯗꯒꯤꯗꯤ ꯃꯣꯔꯥ ꯑꯗꯣ ꯈꯪꯌꯥꯡ ꯌꯥꯡꯅ ꯊꯥꯗꯣꯛꯈ꯭ꯔꯦ꯫ ꯃꯁꯤꯗꯒꯤꯗꯤ ꯈꯣꯃꯩꯁꯨ ꯍꯧꯒꯠꯂꯛꯏ꯫ ꯑꯗꯨꯒ ꯈꯣꯃꯩꯅ ꯆꯠꯂꯝꯗꯥꯏꯒꯤ ꯃꯇꯝꯗ ꯀꯨꯟꯖꯣꯗ ꯑꯣꯟꯁꯤꯟꯗꯨꯅ ꯍꯥꯏ, "ꯀꯨꯟꯖꯣ, ꯅꯪꯁꯦ ꯑꯩꯅ ꯃꯔꯨꯞ ꯑꯃꯅꯤ ꯍꯥꯏꯗꯨꯅ ꯁꯨꯝ ꯍꯟꯕꯒꯤ ꯋꯥꯅꯤ꯫ ꯀꯥ ꯍꯦꯟꯖꯜꯂꯛꯂꯕꯗꯤ ꯑꯐꯕꯗꯤ ꯑꯣꯏꯔꯣꯏ꯫ ꯑꯃꯔꯣꯝꯗ ꯅꯪꯗꯤ ꯀꯥꯕꯛ ꯀꯥꯕꯛ ꯇꯝꯕꯗ ꯉꯥꯏꯔꯤꯕꯅꯤ꯫ ꯑꯩꯗꯤ ꯃꯍꯩ ꯑꯁꯦ ꯃꯄꯨꯡ ꯐꯥꯔꯕꯒꯨꯝꯕꯅꯤ꯫ ꯑꯗꯨꯅ ꯑꯩꯅ ꯁꯥꯎꯔꯛꯂꯕꯗꯤ ꯅꯪꯁꯨ ꯃꯊꯣꯡ ꯆꯥꯔꯣꯏ, ꯑꯩꯁꯨ ꯃꯊꯣꯡ ꯆꯥꯔꯣꯏ꯫ ꯏꯕꯥꯅꯤꯁꯦ ꯌꯥꯝꯅ ꯊꯤꯅ ꯑꯃꯥꯡ ꯑꯇꯥ ꯅꯪꯒꯅꯤꯀꯣ꯫ ꯐꯔꯦ, ꯐꯔꯦ, ꯑꯗꯨꯗꯤ ꯑꯩ ꯆꯠꯂꯒꯦ꯫ ꯑꯩꯅ ꯍꯥꯏꯔꯤꯕꯁꯤꯅꯤ, ꯃꯇꯨꯡ ꯑꯃꯨꯛ ꯍꯟꯅ ꯇꯧꯕꯤꯔꯛꯀꯅꯨ꯫" ꯑꯁꯨꯝꯅ ꯍꯥꯏꯔꯝꯂꯒ ꯈꯣꯃꯩ ꯆꯠꯈ꯭ꯔꯦ꯫ ꯈꯣꯃꯩꯗꯣ ꯁꯨꯃꯥꯡ ꯌꯧꯈ꯭ꯔ ꯃꯇꯨꯡ ꯁꯒꯣꯜꯗ ꯀꯥꯈꯠꯀꯦ ꯍꯥꯏꯗꯨꯅ ꯍꯦꯛ ꯇꯧꯕꯒ ꯀꯨꯟꯖꯣꯅ, "ꯏꯇꯥꯎ, ꯇꯝꯂꯤꯕ ꯃꯍꯩꯗꯣ ꯑꯔꯦꯝꯕꯗ ꯃꯥꯡꯍꯟꯒꯅꯨ꯫ ꯃꯔꯛ ꯃꯔꯛꯇꯁꯨ ꯑꯩꯅ ꯊꯥꯔꯛꯄꯗꯣ ꯈꯔ ꯈꯔ ꯉꯥꯛꯑꯣ, ꯅꯤꯡꯁꯤꯡꯅꯅꯕ꯫" ꯑꯁꯨꯝꯅ ꯍꯥꯏꯔꯒ ꯅꯣꯛꯑꯒ ꯂꯩꯍꯧꯔꯤ꯫ ꯈꯣꯃꯩ ꯋꯥ ꯃꯈꯥ ꯇꯥꯔꯝꯗ꯭ꯔꯦ꯫ ꯍꯟꯅ ꯐꯥꯎꯕ ꯌꯦꯡꯉꯝꯗꯅ ꯑꯗꯨꯃꯛ ꯊꯧꯗꯨꯅ ꯆꯠꯈ꯭ꯔꯦ꯫ ꯃꯁꯤꯒꯤ ꯃꯇꯨꯡ ꯅꯨꯃꯤꯗꯥꯡꯒꯤ ꯃꯇꯝ ꯑꯣꯏꯁꯤꯜꯂꯛꯈꯤ꯫ ꯅꯨꯃꯤꯗꯥꯡꯒꯤ ꯃꯇꯝ ꯑꯗꯨꯗ ꯀꯨꯟꯖꯣꯅ ꯈꯣꯃꯩꯗ ꯉꯁꯤꯅ ꯑꯃꯨꯛ ꯀꯔꯤ ꯇꯧꯁꯤꯒꯦ ꯍꯥꯏꯗꯨꯅ ꯋꯥꯈꯜ ꯇꯧꯗꯨꯅ ꯂꯩꯔꯤ꯫ ꯉꯁꯤꯗꯤ ꯃꯈꯣꯏ ꯆꯥꯛ ꯌꯥꯝꯅ ꯊꯦꯡꯉꯤ꯫ ꯃꯥꯒꯤ ꯅꯨꯄꯤ ꯑꯗꯣ ꯊꯕꯛ ꯑꯃ ꯇꯧꯔꯨꯕꯅ ꯃꯔꯝ ꯑꯗꯨꯅ ꯃꯈꯣꯏ ꯆꯥꯛꯆꯥ ꯇꯣꯛꯂꯛꯄꯗ ꯄꯨꯡ 10 ꯈꯔ ꯍꯦꯟꯅ ꯍꯦꯟꯖꯤꯟꯈ꯭ꯔꯦ꯫ ꯃꯁꯤꯗꯒꯤꯗꯤ ꯆꯥꯛꯆꯥ ꯇꯣꯛꯂꯕ ꯃꯇꯨꯡ ꯉꯥꯏꯍꯥꯛ ꯄꯣꯊꯥꯔꯤꯉꯩꯗ ꯄꯨꯡ 11, 12 ꯑꯗꯨꯝ ꯇꯥꯗꯨꯅ ꯂꯩꯔꯝꯂꯕꯅꯤ꯫ ꯀꯨꯟꯖꯣꯒꯤꯗꯤ ꯈ꯭ꯋꯥꯏꯗꯒꯤ ꯅꯨꯡꯉꯥꯏꯖꯕ ꯃꯇꯝ ꯍꯥꯏꯕꯗꯨ ꯑꯣꯏꯔꯕꯅꯤ꯫ ꯃꯁꯤꯗꯒꯤꯗꯤ ꯀꯨꯟꯖꯣꯅ ꯈꯣꯃꯩꯁꯦ ꯉꯁꯤꯒꯤ ꯅꯨꯃꯤꯠꯇ ꯃꯄꯨꯡ ꯊꯤꯅ ꯂꯥꯛꯅꯒꯦ, ꯌꯥꯔꯕꯗꯤ ꯌꯥꯏꯕꯤ ꯊꯋꯥꯏꯗꯨ ꯐꯥꯎꯕ ꯂꯧꯕ ꯌꯥꯕ꯭ꯔꯥ ꯌꯦꯡꯒꯦ ꯈꯜꯂꯗꯨꯅ ꯃꯍꯥꯛꯅ ꯄꯨꯊꯣꯔꯛꯄ ꯃꯇꯨꯝ ꯃꯥꯟꯕ ꯃꯆꯤꯟ ꯇꯨꯝꯕ ꯌꯣꯠꯆꯩ ꯈꯔ ꯄꯨꯊꯣꯔꯛꯂꯤ꯫ ꯌꯣꯠꯆꯩ ꯑꯁꯦ ꯍꯦꯛ ꯌꯦꯡꯕꯗ ꯇꯦꯟꯖꯩꯒꯤ ꯃꯔꯨꯁꯨ ꯃꯥꯜꯂꯤ꯫ ꯃꯁꯤ ꯄꯨꯊꯣꯔꯛꯂꯕ ꯃꯇꯨꯡꯗ ꯀꯨꯟꯖꯣꯅ ꯃꯨꯔꯨꯝ ꯃꯨꯔꯨꯝ ꯂꯩꯋꯥ ꯈꯔ ꯁꯣꯜꯂꯒ ꯇꯦꯟꯖꯩꯁꯤꯡ ꯑꯗꯣ ꯃꯈꯨꯕꯥꯛꯇ ꯊꯝꯂꯕ ꯃꯇꯨꯡꯗ ꯃꯅꯤꯡꯂꯣꯝꯗ ꯇꯞꯅ ꯊꯣꯛꯂꯛꯂꯤ꯫ ꯑꯗꯨꯝꯅ ꯊꯣꯛꯂꯛꯄꯅ ꯍꯧꯖꯤꯛꯇꯤ ꯃꯍꯥꯛꯀꯤ ꯂꯥꯏ ꯁꯥꯟꯅꯐꯝ ꯑꯣꯏꯔꯤꯕ ꯃꯐꯝ ꯑꯗꯨ ꯌꯧꯔꯛꯂꯕꯗ ꯃꯍꯥꯛꯅ ꯄꯨꯊꯣꯔꯛꯂꯤꯕꯁꯤꯡ ꯑꯗꯣ ꯏꯀꯣꯏ ꯀꯣꯏꯅ ꯌꯨꯡꯉꯤ꯫ ꯑꯁꯨꯝꯅ ꯀꯨꯟꯖꯣꯅ ꯊꯧꯔꯥꯡ ꯇꯧꯗꯨꯅ ꯂꯩꯔꯤꯉꯩ ꯑꯁꯣꯝꯗꯅ ꯈꯣꯃꯩꯁꯨ ꯅꯨꯃꯤꯗꯥꯡ ꯑꯗꯨꯗ ꯇꯞꯅ ꯍꯧꯒꯠꯂꯛꯂꯤ꯫ ꯑꯗꯨꯗꯨꯒ ꯃꯍꯥꯛꯅ ꯀꯨꯟꯖꯣꯒꯤ ꯃꯥꯏꯀꯩ ꯌꯦꯡꯂꯗꯨꯅ ꯀꯨꯟꯖꯣꯒꯤ ꯃꯃꯤꯡ ꯄꯟꯗꯨꯅ ꯈꯨꯕꯥꯛ ꯄ꯭ꯔꯣꯛ ꯄ꯭ꯔꯣꯛ ꯈꯨꯈꯤ꯫ ꯑꯗꯨꯝꯅ ꯈꯨꯕꯥꯛ ꯄ꯭ꯔꯣꯛ ꯄ꯭ꯔꯣꯛ ꯈꯨꯔꯛꯄ ꯑꯗꯨꯗ ꯀꯨꯟꯖꯣꯒꯤ ꯃꯅꯥꯀꯣꯡꯗ ꯈꯨꯕꯥꯛ ꯑꯗꯨꯒꯤ ꯃꯈꯣꯜ ꯇꯥꯈꯤ꯫ ꯀꯨꯟꯖꯣ ꯂꯥꯏꯔꯣꯟ ꯇꯤꯜꯂꯣꯟ ꯁꯣꯟꯗꯨꯅ ꯃꯍꯥꯛꯅ ꯁꯥꯟꯅꯔꯝꯂꯤꯕ ꯑꯁꯦ ꯁꯠ ꯂꯣꯏꯁꯤꯜꯂꯤ꯫ ꯑꯗꯨꯗꯨꯒ ꯀꯅꯥꯅ ꯀꯔꯤꯒꯤꯗꯃꯛꯇ ꯃꯍꯥꯛꯀꯤ ꯂꯨꯈꯝꯗ ꯈꯨꯄꯥꯛꯅ ꯊꯥꯔꯛꯂꯤꯕꯅꯣ ꯍꯥꯏꯗꯨꯅ ꯀꯨꯟꯖꯣ ꯑꯀꯣꯏꯕꯗꯨꯗ ꯀꯣꯏꯂꯩ ꯂꯩꯗꯨꯅ ꯌꯦꯡꯉꯤ꯫ ꯑꯗꯨꯝꯅ ꯃꯍꯥꯛꯅ ꯌꯦꯡꯂꯤꯉꯩꯒꯤ ꯃꯇꯝ ꯑꯗꯨꯗ ꯃꯍꯥꯛꯀꯤ ꯃꯃꯥꯡꯗ ꯂꯩꯔꯝꯕ ꯇꯤꯃꯨ ꯂꯥꯏꯃꯨꯁꯤꯡ ꯑꯗꯣ ꯂꯣꯏꯅ ꯃꯊꯪ ꯃꯊꯪ ꯂꯣꯏꯅ ꯃꯥꯡꯅꯈ꯭ꯔꯤ꯫ ꯇꯤꯃꯨ ꯂꯥꯏꯃꯨꯁꯤꯡ ꯑꯗꯨꯅ ꯃꯊꯪ ꯃꯊꯪ ꯃꯥꯡꯈꯤꯕ ꯑꯗꯨꯗ ꯀꯨꯟꯖꯣ, "ꯀꯔꯤꯅꯣ ꯇꯧꯔꯤꯕꯁꯤꯕꯣ? ꯀꯅꯥ ꯑꯃꯨꯛ ꯂꯥꯛꯂꯕꯖꯥꯠꯅꯣ?" ꯍꯥꯏꯗꯨꯅ ꯃꯊꯃꯣꯏꯗ ꯋꯥꯖꯔꯤ꯫ ꯑꯁꯨꯝꯅ ꯈꯜꯂꯒ ꯃꯍꯥꯛꯅ ꯇꯨꯡ ꯃꯥꯡ ꯀꯣꯏꯌꯦꯡ ꯌꯦꯡꯕꯗꯗꯤ ꯀꯅꯥ ꯑꯃꯠꯇꯗꯤ ꯎꯗꯦ꯫ ꯃꯁꯤꯗꯒꯤꯗꯤ ꯀꯨꯟꯖꯣꯅ ꯂꯩꯋꯥ ꯈꯔ ꯁꯣꯟꯈꯨꯠꯇ ꯁꯣꯟꯂꯕ ꯃꯇꯨꯡꯗ ꯃꯊꯥꯗ ꯅꯥꯟꯊꯈꯤꯕꯗꯒꯤꯗꯤ ꯃꯍꯥꯛꯀꯤ ꯑꯀꯣꯏꯕꯗ ꯀꯣꯏꯆꯠ ꯆꯠꯇꯨꯅ ꯂꯩꯔꯤꯕꯗꯨ ꯎꯔꯦ꯫ ꯆꯠꯂꯤꯕꯁꯤꯡ ꯑꯗꯨꯒꯤ ꯃꯔꯛꯇ ꯃꯃꯤꯠ ꯆꯥꯎꯗꯕ, ꯃꯅꯥꯀꯣꯡ ꯆꯥꯎꯗꯕ, ꯃꯅꯥꯇꯣꯟ ꯆꯥꯎꯗꯕ ꯑꯃꯗꯤ ꯃꯔꯣꯟ ꯊꯣꯛꯄ ꯉꯝꯗꯕ ꯀꯥꯡꯕꯨ ꯈꯔꯁꯨ ꯌꯥꯎꯔꯤ꯫ ꯃꯇꯝ ꯑꯗꯨꯗ ꯀꯨꯟꯖꯣꯅ, "ꯑꯣ, ꯃꯈꯣꯏꯁꯤꯡ ꯑꯁꯤ ꯑꯩꯒꯤ ꯏꯇꯥꯎ ꯈꯣꯃꯩꯅ ꯊꯥꯔꯛꯄ ꯁꯣꯏꯗꯅ ꯑꯣꯏꯔꯝꯒꯅꯤ꯫ ꯐꯩ, ꯐꯩ꯫ ꯑꯩꯅ ꯑꯃꯨꯛ ꯍꯜꯂꯒ ꯊꯥꯕ ꯇꯥꯔꯦꯗꯅ꯫" ꯑꯁꯨꯝꯅ ꯈꯜꯂꯒ ꯀꯨꯟꯖꯣꯅ ꯂꯩꯋꯥ ꯃꯟꯇ꯭ꯔ ꯈꯔ ꯁꯣꯜꯂꯒ ꯃꯈꯨꯠ ꯑꯗꯣ ꯃꯥꯒꯤ ꯃꯅꯥꯛ ꯇꯝꯅ ꯆꯪꯁꯤꯜꯂꯛꯂꯤꯕ ꯂꯥꯏꯃꯨꯛ ꯑꯃꯕꯨ ꯐꯥꯔꯒ ꯃꯍꯥꯛꯅ, "ꯍꯩ, ꯅꯈꯣꯏ ꯃꯐꯝ ꯑꯁꯤꯗ ꯀꯩꯗꯧꯕ ꯂꯥꯛꯄꯅꯣ? ꯑꯃꯥꯏꯕ ꯀꯨꯟꯖꯣ ꯑꯩ ꯂꯩꯔꯝꯒꯅꯤ ꯈꯪꯗꯕ꯭ꯔꯥ?" ꯑꯗꯨꯝꯅ ꯍꯥꯏꯔꯒ ꯃꯍꯥꯛꯀꯤ ꯃꯅꯥꯛꯇ ꯆꯪꯁꯤꯜꯂꯛꯂꯤꯕ ꯂꯥꯏꯃꯨꯛ ꯑꯗꯨꯗ ꯃꯍꯥꯛꯀꯤ ꯃꯅꯥꯛꯇ ꯇꯥꯗꯨꯅ ꯄꯨꯡꯆꯥꯏ ꯆꯥꯏꯗꯨꯅ ꯂꯩꯔꯤꯕ ꯆꯝꯄ꯭ꯔꯥ ꯑꯗꯣ ꯂꯥꯛꯇꯨꯅ ꯂꯪꯁꯤꯟꯈꯤ꯫ ꯑꯗꯨꯝꯅ ꯇꯧꯈꯤꯕ ꯑꯗꯨꯗ ꯂꯥꯏꯃꯨꯛ ꯑꯗꯣ "ꯑꯣꯏꯃꯥ ꯁꯤꯔꯦ, ꯑꯣꯏꯃꯥ ꯁꯤꯔꯦ" ꯍꯥꯏꯗꯨꯅ ꯀꯣꯏꯂꯥꯎ ꯂꯥꯎꯗꯨꯅ ꯃꯐꯝ ꯑꯗꯨꯗꯒꯤ ꯆꯠꯈꯤꯅꯕ ꯇꯧꯔꯤ꯫ ꯀꯨꯟꯖꯣ ꯅꯣꯛꯂꯒ ꯈꯣꯃꯩꯅ ꯊꯥꯔꯛꯄ ꯂꯥꯏꯁꯤ ꯐꯥꯎꯕꯗ ꯑꯩꯅ ꯉꯝꯂꯕ ꯍꯥꯏꯗꯨꯅ ꯃꯍꯥꯛ ꯌꯥꯝꯅ ꯀꯟꯅ ꯅꯣꯛꯆꯔꯤ꯫ ꯃꯁꯤꯒꯤ ꯃꯇꯨꯡ ꯍꯧꯖꯤꯛꯇꯤ ꯀꯨꯟꯖꯣꯗꯣ ꯈꯣꯃꯩꯗ ꯀꯔꯤꯒꯨꯝꯕ ꯈꯔ ꯇꯧꯒꯦ ꯈꯜꯂꯝꯕꯗꯣ ꯇꯧꯗ꯭ꯔꯦ, ꯏꯃꯨꯡꯗ ꯑꯣꯏꯅ ꯑꯗꯨꯃꯛ ꯆꯪꯈ꯭ꯔꯦ꯫ ꯁꯣꯝꯗꯅ ꯀꯝꯗꯧꯔꯤ? ꯈꯣꯃꯩ ꯃꯐꯝ ꯑꯗꯨꯗ ꯑꯗꯨꯃꯛ ꯂꯦꯡꯗꯅ ꯐꯝꯂꯒ ꯃꯍꯥꯛꯀꯤ ꯂꯥꯏꯁꯤꯡ ꯑꯗꯨꯅ ꯂꯥꯛꯄꯗꯣ ꯃꯍꯥꯛ ꯉꯥꯏꯗꯨꯅ ꯂꯩꯔꯤ꯫ ꯑꯗꯨꯝꯅ ꯂꯩꯔꯤꯉꯩꯒꯤ ꯃꯇꯝ ꯑꯗꯨꯗ ꯃꯍꯥꯛꯅ ꯊꯥꯗꯣꯛꯈꯤꯕ ꯂꯥꯏꯁꯤꯡ ꯑꯗꯣ ꯃꯍꯥꯛꯀꯤ ꯃꯅꯥꯛꯇ ꯂꯥꯛꯂꯤ꯫ ꯃꯇꯝ ꯑꯗꯨꯗ ꯈꯣꯃꯩꯅ "ꯀꯔꯤ ꯀꯝꯗꯧꯔꯦ? ꯃꯍꯥꯛ ꯑꯗꯣ ꯂꯥꯛꯅꯔꯝꯕ꯭ꯔꯥ?" ꯍꯥꯏꯗꯨꯅ ꯍꯪꯉꯤ꯫ ꯃꯇꯝ ꯑꯗꯨꯗ ꯈꯣꯃꯩꯅ ꯀꯧꯔꯨꯔꯤꯕ ꯎꯆꯦꯛ ꯑꯗꯨꯅ "ꯍꯣꯏ, ꯂꯥꯛꯄꯕꯨꯗꯤ ꯈꯔ ꯂꯥꯛꯅꯔꯝꯃꯤ, ꯇꯧꯕꯇꯕꯨ ꯑꯩꯁꯨ ꯁꯤꯒꯦ ꯇꯧꯔꯦ" ꯍꯥꯏꯗꯨꯅ ꯚꯨꯠ ꯑꯗꯨꯅ ꯈꯨꯝꯃꯤ꯫ ꯋꯥꯐꯝ ꯑꯗꯨꯗ ꯈꯣꯃꯩꯅ "ꯐꯔꯦ, ꯐꯔꯦ, ꯅꯪꯁꯨ ꯄꯣꯊꯥꯈ꯭ꯔꯣ, ꯑꯩꯁꯨ ꯄꯣꯊꯥꯅꯕ ꯇꯧꯔꯒꯦ, ꯅꯍꯥꯟꯐꯝꯗ ꯍꯜꯂꯣꯀꯣ꯫" ꯑꯁꯨꯝꯅ ꯍꯥꯏꯔꯝꯂꯒ ꯈꯣꯃꯩ ꯄꯔꯞ ꯄꯔꯞ ꯏꯃꯨꯡꯂꯣꯝꯗ ꯆꯪꯈꯤ꯫ ꯁꯣꯝꯗꯅ ꯀꯨꯟꯖꯣꯗꯣ ꯂꯥꯏꯁꯤꯡ ꯑꯗꯨ ꯍꯟꯕ ꯂꯣꯏꯗ꯭ꯔꯤꯕ ꯃꯥꯜꯂꯦ ꯈꯜꯂꯗꯨꯅ ꯂꯥꯏꯔꯣꯟ ꯀꯟꯅ ꯁꯣꯜꯂꯤ꯫ ꯑꯗꯨꯕꯨ ꯆꯦꯛ ꯃꯣꯛ ꯂꯥꯎꯔꯛꯇꯕ ꯑꯗꯨꯗꯒꯤꯗꯤ ꯃꯍꯥꯛꯁꯨ ꯚꯥꯞꯅ ꯑꯣꯏꯔꯝ ꯃꯥꯜꯂꯦ, ꯃꯐꯝ ꯁ꯭ꯋꯥꯏꯗ ꯃꯤ ꯁꯤ ꯃꯤꯅꯥ ꯊꯣꯛꯈꯤꯕ ꯂꯩꯇꯕ ꯃꯥꯜꯂꯦ ꯈꯜꯂꯗꯨꯅ ꯄꯔꯞ ꯄꯔꯞ ꯆꯠꯈꯤꯅꯕ ꯇꯧꯏ꯫ ꯃꯁꯤꯒꯤ ꯃꯇꯨꯡ ꯀꯨꯟꯖꯣꯁꯨ ꯃꯥꯒꯤ ꯇꯨꯝꯐꯝ ꯀꯥꯗ ꯆꯪꯗꯨꯅ ꯑꯗꯨꯃꯛ ꯍꯤꯞꯊꯈ꯭ꯔꯦ꯫ ꯈꯣꯃꯩꯁꯨ ꯑꯗꯨꯃꯛ ꯍꯤꯞꯊꯈ꯭ꯔꯦ꯫ ꯑꯁꯨꯝꯅ ꯇꯧꯗꯨꯅ ꯃꯔꯨꯞ ꯑꯅꯤꯗꯣ ꯃꯇꯝ ꯁꯥꯡꯅ ꯃꯥꯒꯤ ꯃꯥꯒꯤ ꯑꯍꯩꯕꯁꯤꯡ ꯑꯁꯤ ꯎꯠꯊꯣꯛꯅꯗꯨꯅ ꯑꯃꯅ ꯑꯃꯗ, ꯑꯃꯅ ꯑꯃꯗ ꯊꯥꯗꯣꯛ ꯊꯥꯖꯤꯟ ꯇꯧꯅꯗꯨꯅ ꯑꯁꯨꯃꯛ ꯂꯩꯔꯛꯂꯤ꯫ ꯃꯇꯝꯗꯤ ꯑꯁꯨꯝ ꯑꯁꯨꯝ ꯍꯧꯈꯤꯕꯅ ꯂꯝꯇꯥꯒꯤ ꯃꯇꯝ ꯌꯧꯁꯤꯜꯂꯛꯂꯤ꯫ ꯂꯝꯇꯥ ꯊꯥꯅꯤ ꯈꯪꯖꯕꯒꯤ ꯋꯥꯅꯤ, ꯈꯣꯃꯩ ꯑꯃꯗꯤ ꯀꯨꯟꯖꯣ ꯃꯈꯣꯏ ꯑꯅꯤꯁꯦ ꯍꯥꯟꯅꯗꯒꯤ ꯍꯧꯅ ꯑꯃꯨꯛ ꯌꯥꯅꯗꯗꯨꯅ ꯂꯩꯔꯝꯕꯅꯤꯅ ꯈꯣꯃꯩꯅ ꯀꯨꯟꯖꯣꯗ ꯀꯔꯤꯒꯨꯝꯕ ꯈꯔꯗꯤ ꯂꯃꯟ ꯈꯨꯝꯅꯤꯡꯂꯤ, ꯑꯗꯨꯒ ꯀꯨꯟꯖꯣꯁꯨ ꯑꯗꯨꯃꯉꯥꯏ ꯈꯣꯃꯩꯗ ꯀꯔꯤꯒꯨꯝꯕ ꯈꯔꯗꯤ ꯂꯃꯟ ꯈꯨꯝꯅꯤꯡꯂꯤ꯫ ꯃꯇꯝꯗꯨ ꯑꯌꯨꯛꯀꯤ ꯄꯨꯡ 8ꯃꯨꯛ ꯇꯥꯔꯤ꯫ ꯈꯣꯃꯩꯗꯣ ꯀꯨꯟꯖꯣꯒꯤ ꯃꯌꯨꯝꯗ ꯄꯔꯞ ꯄꯔꯞ ꯂꯥꯛꯂꯤ, ꯑꯗꯨꯕꯨ ꯈꯣꯃꯩ ꯀꯨꯟꯖꯣꯒꯤ ꯊꯣꯡꯒꯥꯜꯗꯗꯤ ꯆꯪꯗꯦ꯫ ꯃꯍꯥꯛ ꯊꯣꯡꯒꯥꯜ ꯑꯗꯨꯗ ꯁꯒꯣꯜ ꯑꯗꯨ ꯇꯣꯡꯂꯒ ꯀꯨꯟꯖꯣꯗꯣ ꯀꯔꯤ ꯀꯔꯤ ꯇꯧꯔꯤꯕꯒꯦ ꯍꯥꯏꯕꯗꯨ ꯊꯣꯡꯒꯥꯜꯗꯒꯤ ꯂꯦꯞꯂꯒ ꯌꯦꯡꯂꯔꯤ꯫ ꯃꯇꯝ ꯑꯗꯨꯗ ꯀꯨꯟꯖꯣꯗꯣ ꯃꯄꯥꯟ ꯂꯥꯡꯗ ꯄꯔꯞ ꯄꯔꯞ ꯊꯣꯛꯂꯛꯏ, ꯃꯈꯨꯠꯇ ꯊꯥꯡ ꯑꯃꯒ ꯋꯥ ꯃꯀꯛ ꯑꯃꯒꯁꯨ ꯄꯥꯏꯔꯤ꯫ ꯃꯇꯝ ꯑꯗꯨꯗ ꯈꯣꯃꯩ ꯁꯒꯣꯜꯗꯒꯤ ꯀꯨꯝꯊꯔꯛꯂꯒ ꯀꯔꯤ ꯇꯧꯒꯗꯧꯔꯤꯕꯖꯥꯠꯅꯣ ꯍꯥꯏꯗꯨꯅ ꯊꯣꯡꯒꯥꯜ ꯑꯗꯨꯗ ꯐꯝꯂꯒ ꯌꯦꯡꯉꯛꯂꯤ꯫ ꯋꯥꯔꯤ ꯑꯁꯤꯒꯤ ꯇꯔꯨꯛꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫